ꯖꯒꯗꯤꯁ ꯄꯥꯟꯗꯦꯒꯤ ꯃꯤꯠꯀꯤ ꯑꯣꯄꯔꯦꯁꯟ ꯇꯧꯈꯤ꯫ ꯑꯗꯨꯗꯒꯤ ꯃꯍꯥꯛ ꯃꯤꯠ ꯑꯅꯤꯃꯛ ꯎꯈꯤꯗ꯭ꯔꯦ꯫ ꯑꯗꯨꯕꯨ ꯄꯨꯝꯅꯃꯛ ꯑꯣꯏꯔꯕꯁꯨ ꯑꯩꯈꯣꯏꯅ ꯐꯤꯂꯝ ꯑꯁꯤꯃꯗꯤ ꯁꯣꯏꯗꯅ ꯂꯣꯏꯁꯤꯟꯁꯤ ꯍꯥꯏꯗꯨꯅ ꯑꯆꯦꯠꯄ ꯐꯤꯔꯦꯞ ꯑꯃ ꯂꯧꯃꯤꯟꯅꯈꯤ꯫ ꯑꯗꯨꯒ ꯃꯊꯪꯒꯤ ꯁꯤꯟꯗ ꯑꯇꯣꯞꯄ ꯃꯤꯑꯣꯏꯅ ꯀꯦꯃꯦꯔꯥ ꯄꯥꯏꯍꯟꯗꯨꯅ ꯐꯤꯂꯝ ꯁꯨꯇꯤꯡ ꯑꯗꯨ ꯃꯈꯥ ꯆꯠꯊꯈꯤ꯫ ꯀꯦ.ꯖꯤ. ꯕꯥꯁꯨꯗꯤ ꯍꯛꯆꯥꯡꯒꯤ ꯐꯤꯕꯝꯁꯨ ꯈꯔ ꯐꯠꯇꯕꯅ ꯁꯨꯇꯤꯡ ꯃꯅꯨꯡꯗꯁꯨ ꯌꯥꯝꯅ ꯇꯣꯏꯅ ꯍꯣꯁꯄꯤꯇꯥꯜꯗ ꯃꯁꯥ ꯌꯦꯡꯊꯣꯛꯈꯤ꯫ ꯑꯁꯨꯝꯅ ꯃꯊꯪꯒꯤ ꯁꯤꯟꯗ ꯀꯦ.ꯖꯤ. ꯕꯥꯁꯨꯒꯤ ꯌꯨꯝꯗ ꯎꯠꯂꯤ꯫ ꯁꯤꯟ ꯑꯁꯤꯗ ꯀꯦ.ꯖꯤ., ꯃꯄꯥ ꯑꯃꯗꯤ ꯃꯦꯅꯤ ꯄꯨꯟꯅ ꯆꯥꯛ ꯆꯥꯃꯤꯟꯅꯔꯤ꯫ ꯑꯗꯨꯒ ꯀꯦ.ꯖꯤꯒꯤ ꯃꯃꯥꯅ ꯑꯋꯥꯠ ꯑꯄꯥ ꯍꯥꯞꯅ ꯍꯥꯞꯅ ꯃꯦꯅꯤꯗ "ꯅꯪꯗꯤ ꯀꯔꯤ ꯊꯕꯛ ꯇꯧꯔꯤꯅꯣ?" ꯍꯥꯏꯅ ꯍꯪꯂꯛꯄꯗ ꯃꯦꯅꯤꯅ "ꯑꯩ ꯑꯦꯁꯇ꯭ꯔꯣꯅꯣꯠꯅꯤ꯫ ꯃꯊꯪꯒꯤ ꯆꯌꯣꯜꯗ ꯑꯩ ꯅꯥꯁꯥꯗ ꯆꯠꯀꯗꯣꯏꯅꯤ" ꯍꯥꯏꯔꯛꯄꯗ ꯃꯄꯥꯁꯨ ꯀꯦ.ꯖꯤꯁꯨ ꯃꯃꯤꯠ ꯂꯥꯎꯊꯣꯛꯇꯨꯅ ꯌꯦꯡꯅꯩ꯫ ꯃꯃꯥꯅꯁꯨ ꯉꯛꯅ "ꯀꯔꯤ? ꯅꯪ ꯁꯥꯏꯟꯇꯤꯁꯅꯤ ꯍꯥꯏꯕ?" ꯍꯥꯏꯅ ꯍꯪꯂꯛꯏ꯫ ꯃꯁꯤꯗ ꯃꯦꯅꯤꯅ ꯑꯃꯨꯛ "ꯅꯠꯇꯦꯗ, ꯑꯩꯒꯤ ꯏꯄꯥꯗꯨ ꯄꯩꯁꯥ ꯌꯥꯝꯅ ꯄꯥꯏꯕ ꯃꯤꯁꯛꯅꯤ, ꯑꯗꯨꯅ ꯑꯩꯅ ꯊꯕꯛ ꯇꯧꯕꯒꯤ ꯀꯥꯟꯅꯕ ꯂꯩꯇꯦ" ꯍꯥꯏꯔꯛꯏ꯫ ꯃꯦꯅꯤꯒꯤ ꯋꯥꯐꯝꯁꯤꯗ ꯀꯦ.ꯖꯤꯒꯤ ꯃꯃꯥꯅ ꯑꯃꯨꯛ "ꯊꯕꯛ ꯑꯃ ꯇꯧꯁꯤꯟꯕꯗꯤ ꯐꯩ, ꯅꯍꯥꯛ ꯄꯤꯛꯇ ꯄꯤꯛꯂꯤꯕ ꯑꯉꯥꯡꯁꯨ ꯑꯣꯏꯗ꯭ꯔꯦ" ꯑꯁꯨꯝꯅ ꯍꯥꯏꯔꯝꯂꯒ ꯑꯇꯣꯞꯄ ꯀꯥꯗ ꯆꯪꯈꯤ꯫ ꯑꯗꯨꯒ ꯀꯦ.ꯖꯤꯅ ꯑꯃꯨꯛ ꯃꯦꯅꯤꯗ "ꯀꯔꯤꯒꯤꯅꯣ ꯅꯪꯅ ꯐꯥꯒꯤ ꯇꯧꯔꯤꯗꯨꯕꯣ?" ꯍꯥꯏꯔꯛꯏ꯫ ꯃꯦꯅꯤꯅ "ꯅꯪꯒꯤ ꯋꯥꯈꯜ ꯅꯨꯡꯉꯥꯏꯅꯅꯕ, ꯅꯪꯅ ꯍꯔꯥꯎꯅꯅꯕ ꯐꯥꯒꯤ ꯇꯧꯕꯅꯤ꯫ ꯁꯤꯒꯤ ꯆꯥꯅꯕꯁꯤ ꯅꯠꯇꯕ ꯑꯇꯣꯞꯄ ꯆꯥꯅꯕ ꯑꯃꯠꯇ ꯂꯩꯇꯕ꯭ꯔꯥ? ꯁꯤꯗꯤ ꯊꯨꯝ ꯅꯝꯗꯦ" ꯍꯥꯏꯅ ꯍꯥꯏꯔꯛꯄꯗꯨꯗ ꯀꯦ.ꯖꯤꯒꯤ ꯃꯄꯥꯅ ꯃꯥꯒꯤ ꯅꯨꯄꯤꯗ "ꯁꯤꯒꯤ ꯑꯂꯨꯁꯦ ꯏꯃꯥꯅꯨꯑꯦꯜꯅ ꯅꯨꯡꯒ ꯆꯞ ꯃꯥꯟꯅꯔꯦ, ꯊꯨꯝꯒ ꯑꯃꯠꯇ ꯅꯝꯗ꯭ꯔꯦ ꯍꯥꯏꯔꯤꯅꯦ" ꯑꯁꯨꯝꯅ ꯍꯥꯏꯕꯗ ꯀꯦ.ꯖꯤꯒꯤ ꯃꯃꯥꯅ ꯃꯦꯅꯤꯗ "ꯅꯪ ꯆꯥꯅꯤꯡꯗ꯭ꯔꯕ꯭ꯔꯥ?" ꯍꯥꯏꯅ ꯍꯪꯉꯤ꯫ ꯃꯁꯤꯗ ꯃꯦꯅꯤꯅ ꯑꯇꯣꯞꯄ ꯋꯥꯐꯝꯗ ꯑꯣꯏꯅ ꯊꯩꯗꯣꯛꯂꯒ "ꯀꯦ.ꯖꯤꯁꯤ ꯅꯨꯃꯤꯗꯥꯡꯗ ꯔꯤꯌꯦꯂꯤꯇꯤ ꯁꯣ ꯂꯣꯟꯅ ꯂꯣꯟꯅ ꯌꯦꯡꯕꯁꯦ ꯈꯪꯗꯕ꯭ꯔꯥ? ꯃꯥꯅ ꯄꯥꯝꯕ ꯀꯟꯇꯦꯁꯇꯦꯟꯗ ꯚꯣꯠ ꯄꯤꯔꯝꯕꯒꯤꯅꯤꯁꯦ" ꯍꯥꯏꯗꯨꯅ ꯐꯣꯟꯗꯨ ꯃꯃꯥꯗ ꯌꯦꯡꯍꯜꯂꯤ꯫ ꯑꯗꯨꯒ ꯀꯦ.ꯖꯤꯒꯤ ꯃꯄꯥꯅ ꯑꯃꯨꯛ "ꯑꯩꯅ ꯆꯍꯤ 25ꯒꯤ ꯃꯃꯥꯡꯗꯒꯤ ꯍꯥꯏꯅꯅꯕ ꯍꯣꯠꯅꯔꯛꯄꯅꯤ, ꯉꯁꯤ ꯑꯩꯒꯤ ꯇꯥꯟꯖꯥ ꯐꯪꯂꯦ" ꯑꯁꯨꯝꯅ ꯃꯦꯅꯤꯗ ꯍꯥꯏꯔꯕ ꯃꯇꯨꯡꯗ ꯀꯦ.ꯖꯤꯒꯤ ꯃꯄꯥꯅ ꯃꯃꯥꯗ "ꯊꯨꯝ ꯈꯔ ꯋꯥꯠꯂꯤ, ꯅꯝꯗꯦ" ꯍꯥꯏꯅ ꯍꯥꯏꯔꯨꯕꯗ ꯀꯦ.ꯖꯤꯒꯤ ꯃꯃꯥꯅ "ꯆꯥꯅꯤꯡꯗ꯭ꯔꯗꯤ ꯇꯣꯛꯑꯣ, ꯆꯥꯔꯨꯅꯨ, ꯅꯈꯣꯏꯗ ꯑꯩꯅ ꯆꯥꯗꯕ ꯌꯥꯗꯦ ꯍꯥꯏꯗꯦ"꯫ ꯑꯁꯨꯝꯅ ꯁꯤꯟ ꯑꯁꯤ ꯂꯣꯏꯁꯤꯜꯂꯕ ꯃꯇꯨꯡꯗ ꯗꯣꯛꯇꯔ ꯖꯥ ꯑꯃꯗꯤ ꯀꯦꯟꯁꯔ ꯄꯦꯁꯦꯟꯠꯁꯤꯡ ꯌꯥꯎꯅ ꯀꯥꯎꯟꯁꯦꯂꯤꯡ ꯄ꯭ꯔꯣꯒ꯭ꯔꯥꯝ ꯑꯃ ꯆꯠꯊꯔꯤ꯫ ꯀꯦ.ꯖꯤꯁꯨ ꯃꯐꯝ ꯑꯁꯤꯗ ꯌꯥꯎꯔꯤ꯫ ꯗꯣꯛꯇꯔ ꯖꯥꯅ ꯋꯥ ꯉꯥꯡꯂꯤꯉꯩꯗ ꯃꯦꯅꯤꯗꯨ ꯍꯥꯊꯨ ꯍꯥꯊꯨ ꯌꯥꯝꯅ ꯐꯤꯡꯅ ꯆꯪꯂꯛꯂꯒ, "ꯁꯥꯔ, ꯃꯥꯒꯤ ꯄꯨꯟꯁꯤꯁꯦ ꯌꯥꯝꯅ ꯈꯨꯗꯣꯡꯊꯤꯔꯦ" ꯍꯥꯏꯔꯒ ꯀꯦ.ꯖꯤꯕꯨ "ꯍꯧꯒꯠꯂꯣ ꯂꯥꯛꯑꯣ" ꯍꯥꯏꯗꯨꯅ ꯀꯦ.ꯖꯤꯕꯨ ꯃꯈꯨꯠ ꯄꯥꯏꯗꯨꯅ ꯄꯨꯊꯣꯛꯈꯤ꯫ ꯗꯣꯛꯇꯔ ꯖꯥꯗꯤ "ꯀꯔꯤ ꯇꯧꯔꯦ ꯃꯦꯅꯤ?" ꯍꯥꯏꯗꯨꯅ ꯉꯛꯅ ꯂꯩꯍꯧꯏ꯫ ꯍꯣꯁꯄꯤꯇꯥꯜꯒꯤ ꯃꯄꯥꯟꯗ ꯊꯣꯛꯂꯛꯂꯒ ꯃꯦꯅꯤꯅ ꯀꯦ.ꯖꯤꯗ "ꯑꯩ ꯅꯉꯣꯟꯗ ꯀꯔꯤꯒꯨꯝꯕ ꯑꯃ ꯎꯠꯄ ꯄꯥꯝꯃꯤ" ꯍꯥꯏ꯫ ꯃꯁꯤꯗ ꯀꯤꯖꯤꯅ ꯀꯔꯤ ꯇꯧꯔꯒꯦ ꯍꯪꯂꯛꯄꯗ ꯃꯦꯅꯤꯅ ꯑꯚꯤꯃꯟꯌꯨ ꯕꯤꯔꯒꯤ ꯏꯁꯩꯗꯨꯅ ꯑꯩꯁꯦ ꯉꯥꯎꯔꯒ ꯆꯠꯍꯜꯂꯦ, ꯑꯗꯣ ꯑꯚꯤꯃꯟꯌꯨ ꯕꯤꯔꯒ ꯄꯥꯎ ꯐꯥꯎꯅꯕ ꯐꯪꯂꯦ ꯍꯥꯏꯅ ꯍꯥꯏ꯫ ꯃꯁꯤꯗ ꯀꯤꯖꯤꯅ ꯑꯉꯛꯄ ꯑꯃꯒ ꯂꯣꯏꯅꯅ ꯌꯥꯝꯅ ꯍꯔꯥꯎꯔꯝꯃꯤ꯫ ꯑꯗꯨꯒ ꯃꯈꯣꯏ ꯑꯅꯤ ꯒꯥꯔꯤ ꯇꯣꯡꯗꯨꯅ ꯂꯥꯛꯂꯒ ꯃꯐꯝ ꯑꯃꯗ ꯐꯝꯗꯨꯅ ꯑꯚꯤꯃꯟꯌꯨ ꯕꯤꯔꯅ ꯃꯦꯅꯤꯗ ꯊꯥꯔꯛꯄ ꯏꯃꯦꯜ ꯑꯗꯨ ꯌꯦꯡꯍꯜꯂꯗꯨꯅ ꯃꯦꯅꯤꯅ ꯄꯥꯔꯤ, "ꯗꯤꯌꯔ ꯏꯃꯥꯅꯨꯑꯦꯜ ꯔꯥꯖꯀꯨꯃꯥꯔ ꯖꯨꯅꯤꯌꯔ, ꯑꯩꯉꯣꯟꯗ ꯃꯦꯜ ꯏꯔꯛꯄꯒꯤ ꯊꯥꯒꯠꯆꯔꯤ꯫ ꯑꯩꯒꯤ ꯃꯄꯨꯡ ꯐꯥꯈꯤꯗ꯭ꯔꯕ, ꯂꯣꯏꯁꯤꯟꯈꯤꯗ꯭ꯔꯕ ꯏꯁꯩꯗꯨꯅ ꯑꯩꯒꯤ ꯑꯔꯣꯏꯕ ꯏꯁꯩꯅꯤ꯫ ꯅꯪꯒꯤ ꯋꯥꯍꯪꯒꯤ ꯄꯥꯎꯈꯨꯝ ꯍꯥꯏꯔꯒꯗꯤ ꯏꯁꯩꯗꯣ ꯀꯥꯎꯊꯣꯛꯈ꯭ꯔꯣ꯫ ꯑꯩ ꯏꯁꯩꯗꯣ ꯃꯄꯨꯡ ꯐꯥꯅ ꯂꯣꯏꯁꯤꯟꯕ ꯉꯝꯂꯔꯣꯏ ꯁꯥꯔ꯫" ꯃꯔꯛꯁꯤꯗ ꯑꯃꯨꯛ ꯃꯦꯅꯤꯅ ꯀꯤꯖꯤꯗ ꯃꯥꯅ ꯑꯩꯉꯣꯟꯗ ꯁꯥꯔ ꯀꯧꯔꯛꯏꯁꯦ ꯌꯦꯡꯉꯨ ꯑꯁꯨꯝꯅ ꯅꯣꯛꯂꯒ ꯍꯥꯏ꯫ ꯑꯗꯨꯒ ꯑꯃꯨꯛ ꯃꯦꯜ ꯑꯗꯨ ꯃꯈꯥ ꯑꯃꯨꯛ ꯄꯥꯏ꯫ "ꯃꯔꯝ ꯑꯁꯤꯅ ꯅꯪꯒꯤ ꯋꯥꯍꯪꯗꯨꯅ ꯄꯥꯎꯈꯨꯝ ꯄꯤꯈꯤꯗꯕꯁꯦ ꯑꯗꯨꯝ ꯅꯤꯡꯁꯤꯡꯂꯅꯤ꯫ ꯑꯗꯨꯕꯨ ꯅꯪ ꯑꯃꯗꯤ ꯅꯪꯒꯤ ꯃꯔꯨꯞ ꯀꯤꯖꯤ ꯕꯥꯁꯨꯅ ꯑꯩꯕꯨ ꯈꯪꯂꯝꯕ ꯑꯃꯗꯤ ꯑꯩꯒꯤ ꯏꯁꯩꯕꯨ ꯄꯥꯝꯕꯤꯔꯝꯕꯁꯦ ꯑꯩ ꯌꯥꯝꯅ ꯅꯨꯡꯉꯥꯏꯕ ꯐꯥꯎꯏ꯫ ꯃꯃꯜ ꯌꯥꯝꯂꯕ ꯑꯗꯣꯝꯒꯤ ꯏꯃꯦꯜꯒꯤꯗꯃꯛ ꯑꯗꯣꯝꯕꯨ ꯊꯥꯒꯠꯆꯔꯤ꯫ ꯑꯗꯣꯝꯒꯤ ꯑꯚꯤꯃꯟꯌꯨ ꯕꯤꯔ꯫" ꯏꯃꯦꯜ ꯑꯁꯤ ꯌꯦꯡꯂꯨꯕꯗ ꯀꯤꯖꯤ ꯏꯉꯛ ꯉꯛꯅ ꯍꯔꯥꯎꯕ ꯅꯨꯡꯉꯥꯏꯕꯒꯤ ꯉꯝꯈꯩ ꯂꯩꯔꯝꯗꯦ꯫ ꯀꯤꯖꯤ ꯕꯥꯁꯨ ꯃꯥꯒꯤ ꯌꯨꯝꯗ ꯍꯜꯂꯛꯂꯒ ꯑꯚꯤꯃꯟꯌꯨ ꯕꯤꯔꯗ ꯏꯃꯦꯜ ꯊꯥꯅꯅꯕꯒꯤꯗꯃꯛ ꯃꯥꯒꯤ ꯂꯦꯞꯇꯣꯞ ꯑꯗꯨꯗ ꯃꯦꯜ ꯑꯃ ꯏꯔꯤ꯫ "ꯗꯤꯌꯔ ꯑꯚꯤꯃꯟꯌꯨ ꯕꯤꯔ, ꯑꯗꯣꯝꯅ ꯏꯃꯦꯜ ꯔꯤꯄ꯭ꯂꯥꯏ ꯇꯧꯕꯤꯔꯛꯄꯒꯤꯗꯃꯛ ꯑꯗꯣꯝꯕꯨ ꯊꯥꯒꯠꯆꯔꯤ꯫ ꯀꯔꯤꯒꯤꯗꯃꯛꯇꯅꯣ ꯍꯥꯏꯕ ꯑꯩ ꯈꯪꯗꯦ, ꯑꯗꯨꯕꯨ ꯅꯪꯅꯗꯤ ꯈꯪꯒꯅꯤ ꯍꯥꯏꯕꯁꯦ ꯑꯩ ꯈꯪꯉꯤ꯫ ꯑꯩ ꯃꯇꯝ ꯁꯥꯡꯅ ꯍꯤꯡꯗꯕ ꯌꯥꯏ, ꯑꯗꯨꯒ ꯅꯪꯒꯤ ꯏꯁꯩꯁꯤꯗ ꯀꯅꯥꯒꯨꯝꯕ ꯅꯨꯡꯁꯤꯕ ꯃꯤꯁꯛ ꯑꯃ ꯃꯥꯡꯈꯤꯕꯒꯤ ꯃꯃꯤ ꯇꯥꯏ꯫ ꯏꯃꯥ, ꯏꯄꯥ ꯑꯃꯗꯤ ꯃꯦꯅꯤ, ꯃꯈꯣꯏꯅ ꯑꯩꯒꯤ ꯑꯋꯥꯕꯁꯦ ꯀꯣꯛꯍꯟꯕ ꯉꯝꯂꯔꯣꯏ꯫ ꯑꯩ ꯑꯗꯣꯝꯒ ꯑꯃꯨꯛꯇ ꯎꯅꯕ ꯄꯥꯝꯃꯤ꯫ ꯑꯗꯣꯝ ꯅꯨꯡꯁꯤꯕꯤꯗꯨꯅ ꯀꯤꯖꯤ ꯕꯥꯁꯨꯅ ꯍꯥꯏꯖꯕꯁꯦ ꯑꯃꯨꯛꯇꯪ ꯌꯥꯕꯤꯌꯨ꯫" ꯑꯁꯨꯝꯅ ꯏꯗꯨꯅ ꯀꯤꯖꯤꯅ ꯃꯍꯥꯛꯅ ꯃꯇꯝ ꯄꯨꯝꯅꯃꯛꯇ ꯌꯥꯝꯅ ꯄꯥꯝꯖꯅ ꯇꯥꯔꯤꯕ "ꯑꯩꯁꯦ ꯅꯪꯒꯤꯅꯤ" ꯍꯥꯏꯅ ꯁꯩꯍꯧꯕ ꯃꯄꯨꯡ ꯐꯥꯅ ꯂꯣꯏꯁꯤꯟꯈꯤꯗ꯭ꯔꯕ ꯏꯁꯩ ꯑꯁꯤꯕꯨ ꯁꯦꯝꯂꯤꯕ ꯑꯃꯗꯤ ꯁꯩꯁꯛꯂꯤꯕ ꯑꯚꯤꯃꯟꯌꯨ ꯕꯤꯔꯗ ꯃꯦꯜ ꯑꯗꯨ ꯊꯥꯈꯤ꯫ ꯀꯤꯖꯤ ꯕꯥꯁꯨꯁꯤ ꯏꯁꯩꯗ ꯅꯠꯇꯅ ꯗꯥꯟꯁ ꯇꯧꯕꯁꯨ ꯌꯥꯝꯅ ꯄꯥꯝꯖꯕꯅ ꯃꯈꯨꯠ ꯊꯥꯡꯒꯠꯇꯨꯅ ꯗꯥꯟꯁ ꯇꯧꯕꯒꯤ ꯑꯦꯛꯇꯤꯡ ꯇꯧꯗꯨꯅ ꯂꯩꯔꯤꯉꯩꯗ ꯃꯄꯥꯅ ꯆꯪꯂꯛꯂꯒ "ꯈꯨꯠꯁꯤ ꯁꯨꯃꯥꯏꯅ ꯇꯧꯒꯗꯕ ꯅꯠꯇꯦ, ꯈꯔ ꯊꯥꯡꯒꯠꯂꯨ" ꯍꯥꯏꯔꯛꯄꯗ ꯀꯤꯖꯤꯅ "ꯅꯪꯕꯨ ꯗꯥꯟꯁ ꯍꯩꯕ꯭ꯔꯅꯦ?" ꯍꯥꯏꯅ ꯍꯪꯉꯤ꯫ ꯃꯁꯤꯗ ꯃꯄꯥꯅ "ꯀꯩꯗꯧꯕꯒꯤ ꯍꯩꯔꯣꯏꯗꯣꯏꯅꯣ? ꯍꯩ꯫ ꯏꯟꯖꯤꯅꯤꯌꯥꯔꯤꯡ ꯇꯧꯔꯛꯄ ꯁꯥꯇ꯭ꯔꯁꯤꯡꯗꯤ ꯂꯣꯏꯅ ꯍꯩꯕꯅꯤ꯫" ꯑꯁꯨꯝꯅ ꯍꯥꯏꯔꯒ ꯃꯄꯥ ꯃꯆꯥ ꯍꯔꯥꯎꯅ ꯅꯣꯛꯃꯤꯟꯅꯩ꯫ ꯑꯗꯨꯒ ꯃꯄꯥꯅ "ꯅꯈꯨꯠꯇꯨ ꯄꯤꯔꯛꯑꯣ, ꯁꯤꯗ ꯂꯥꯛꯑꯣ" ꯍꯥꯏꯔꯒ ꯃꯄꯥꯅ ꯃꯆꯥꯅꯨꯄꯤ ꯀꯤꯖꯤꯕꯨ ꯖꯒꯣꯏ ꯇꯝꯕꯤꯔꯤ꯫ ꯑꯗꯨꯒ ꯃꯄꯥꯅ ꯀꯤꯖꯤꯗ ꯃꯦꯅꯤꯒ ꯄꯨꯟꯅ ꯖꯒꯣꯏ ꯁꯥꯕ ꯆꯠꯃꯤꯟꯅꯒꯦꯔꯥ ꯍꯥꯏꯗꯨꯅ ꯃꯄꯤ ꯏꯔꯥ ꯆꯦꯟꯗꯨꯅ ꯃꯄꯥꯅ ꯃꯆꯥꯅꯨꯄꯤ ꯀꯤꯖꯤꯕꯨ ꯅꯨꯡꯁꯤꯅ ꯀꯣꯟꯁꯤꯟꯕꯤ꯫ ꯃꯄꯥꯅ ꯇꯧꯔꯤꯕ ꯈꯨꯗꯤꯡꯃꯛꯁꯦ ꯑꯇꯩꯒꯤ ꯅꯠꯇꯦ, ꯅꯧꯔꯤꯕꯤ ꯃꯆꯥꯅꯨꯄꯤ ꯀꯤꯖꯤꯅ ꯑꯆꯧꯕ ꯑꯅꯥꯕ ꯑꯃꯒ ꯂꯣꯏꯅꯗꯨꯅ ꯂꯩꯕꯅ ꯃꯁꯨꯡ ꯃꯃꯥꯟꯅꯕꯤꯁꯤꯡꯒꯨꯝ ꯅꯨꯡꯉꯥꯏꯅ ꯂꯩꯕ ꯐꯪꯖꯗ꯭ꯔꯦ ꯈꯟꯗꯨꯅ ꯃꯆꯥꯅꯨꯄꯤꯒꯤ ꯃꯅꯤꯡ ꯊꯨꯡꯍꯟꯕ ꯄꯥꯝꯕ, ꯀꯤꯖꯤꯅ ꯅꯣꯛꯅ ꯍꯔꯥꯎꯅ ꯂꯩꯕꯗꯣ ꯌꯦꯡꯕ ꯄꯥꯝꯕꯒꯤꯅꯤ꯫ ꯃꯊꯪꯒꯤ ꯁꯤꯟꯗ ꯖꯒꯣꯏ ꯁꯥꯕ ꯆꯠꯅꯅꯕꯒꯤꯗꯃꯛ ꯃꯦꯅꯤꯅ ꯀꯤꯖꯤꯕꯨ ꯉꯥꯏꯗꯨꯅ ꯂꯩꯔꯤ꯫ ꯀꯤꯖꯤꯁꯨ ꯊꯣꯛꯂꯛꯏ꯫ ꯑꯣꯛꯁꯤꯖꯦꯟ ꯁꯤꯂꯤꯟꯗꯔ ꯑꯗꯨ ꯃꯦꯅꯤꯅ ꯄꯥꯏꯕꯤꯗꯨꯅ ꯃꯥꯒꯤ ꯃꯃꯥꯡꯗꯨꯗ ꯊꯝꯃꯤ꯫ ꯑꯗꯨꯒ ꯃꯈꯣꯏ ꯑꯅꯤ ꯂꯝꯕꯤꯗ ꯂꯥꯛꯂꯤ꯫ ꯖꯒꯣꯏ ꯁꯥꯐꯝ ꯑꯁꯤ ꯌꯧꯔꯕꯗ ꯃꯈꯣꯏ ꯑꯅꯤ ꯅꯨꯡꯁꯤꯅꯅ ꯍꯔꯥꯎꯅ ꯖꯒꯣꯏ ꯁꯥꯃꯤꯟꯅꯔꯕ ꯃꯇꯨꯡ ꯌꯨꯝꯗ ꯍꯜꯂꯛꯈꯤ꯫ ꯑꯗꯨꯒ ꯃꯈꯣꯏ ꯑꯅꯤ ꯐꯣꯟꯗ ꯋꯥꯔꯤ ꯁꯥꯟꯅꯔꯤ꯫ ꯀꯤꯖꯤꯅ ꯃꯦꯅꯤꯗ, "ꯍꯧꯖꯤꯛ ꯑꯍꯤꯡꯒꯤ ꯄꯨꯡ 1 ꯇꯥꯔꯦ, ꯇꯨꯝꯃꯁꯤ" ꯍꯥꯏꯅ ꯍꯥꯏ꯫ ꯃꯦꯅꯤꯅ "ꯁꯦꯔꯤ" ꯍꯥꯏꯔꯛꯄꯗ ꯀꯤꯖꯤꯅ "ꯁꯦꯔꯤ ꯍꯥꯏꯁꯦ ꯇꯥꯃꯤꯜ ꯂꯣꯜꯂ?" ꯍꯥꯏꯅ ꯍꯪꯂꯛꯏ꯫ "ꯃꯥꯅꯤ, ꯁꯦꯔꯤ ꯍꯥꯏꯕꯗꯤ ꯇꯥꯃꯤꯜ ꯂꯣꯟꯗ ꯑꯣꯀꯦ ꯍꯥꯏꯕꯅꯤ" ꯑꯁꯨꯝꯅ ꯃꯦꯅꯤꯅ ꯈꯨꯝꯂꯛꯏ꯫ ꯑꯗꯨꯒ ꯀꯤꯖꯤꯅ ꯑꯃꯨꯛ, "ꯃꯦꯅꯤ, ꯍꯧꯖꯤꯛꯇꯒꯤ ꯍꯧꯅ ꯁꯦꯔꯤ ꯍꯥꯏꯕꯁꯦ ꯑꯩꯈꯣꯏ ꯑꯅꯤꯒꯤ ꯋꯥꯍꯩ ꯑꯣꯏꯔꯁꯤ" ꯍꯥꯏꯗꯨꯅ "ꯁꯦꯔꯤ ꯀꯤꯖꯤ ꯕꯥꯁꯨ, ꯁꯦꯔꯤ ꯏꯃꯥꯅꯨꯑꯦꯜ ꯔꯥꯖꯀꯨꯃꯥꯔ ꯖꯨꯅꯤꯌꯔ" ꯑꯁꯨꯝꯅ ꯍꯥꯏꯅꯗꯨꯅ ꯍꯔꯥꯎ ꯍꯔꯥꯎ ꯋꯥꯔꯤ ꯁꯥꯟꯅꯗꯨꯅ ꯐꯣꯟ ꯑꯗꯨ ꯊꯝꯅꯈꯤ꯫ ꯅꯣꯡꯉꯥꯜꯂꯗꯨꯅ ꯀꯤꯖꯤꯅ ꯇꯨꯝꯕ ꯍꯧꯒꯠꯂꯛꯄꯗ ꯃꯍꯥꯛꯀꯤ ꯐꯣꯟꯗ ꯃꯦꯜ ꯑꯃ ꯂꯥꯛꯄꯒꯤ ꯅꯣꯇꯤꯐꯤꯀꯦꯁꯟ ꯑꯃ ꯂꯥꯛꯈꯤ꯫ ꯃꯁꯤꯗꯒꯤ ꯃꯍꯥꯛꯅ ꯂꯦꯞꯇꯣꯞꯇ ꯑꯣꯏꯅ ꯍꯥꯡꯗꯣꯛꯇꯨꯅ ꯌꯦꯡꯕꯗ ꯑꯚꯤꯃꯟꯌꯨ ꯕꯤꯔꯅ ꯃꯦꯜ ꯑꯗꯨ ꯑꯁꯨꯝꯅ ꯏꯔꯛꯂꯝꯃꯤ, "ꯗꯤꯌꯔ ꯃꯤꯁ ꯕꯥꯁꯨ, ꯅꯪꯒꯤ ꯋꯥꯍꯪꯗꯨꯒꯤ ꯄꯥꯎꯈꯨꯝꯗꯣ ꯑꯩꯅ ꯃꯦꯜꯗ ꯄꯤꯕꯗ ꯈꯔ ꯂꯨꯒꯗꯧꯔꯤ꯫ ꯀꯔꯤꯒꯨꯝꯕ ꯃꯇꯝꯗ ꯑꯆꯨꯝꯕ ꯑꯁꯦꯡꯕ ꯋꯥꯍꯩꯁꯤꯡꯅ ꯅꯪꯕꯨ ꯅꯥꯟꯊꯣꯛꯇꯨꯅ ꯆꯦꯟꯅꯤꯡꯍꯟꯒꯅꯤ꯫ ꯑꯗꯨꯕꯨ ꯅꯪꯅ ꯄꯦꯔꯤꯁꯇ ꯂꯥꯛꯂꯕꯗꯤ ꯁꯣꯏꯗꯅ ꯎꯅꯁꯤ꯫ ꯑꯗꯣꯝꯒꯤ ꯑꯚꯤꯃꯟꯌꯨ ꯕꯤꯔ꯫" ꯃꯦꯜ ꯑꯁꯤ ꯄꯥꯗꯨꯅ ꯍꯔꯥꯎꯅ ꯃꯃꯥ ꯑꯃꯗꯤ ꯃꯄꯥꯕꯨ ꯀꯧꯕꯗ ꯃꯄꯥꯅ ꯄꯥꯈꯠꯅ "ꯀꯔꯤ ꯇꯧꯔꯕꯅꯣ?" ꯍꯥꯏꯗꯨꯅ ꯆꯦꯟꯁꯤꯜꯂꯛꯏ꯫ ꯑꯚꯤꯃꯟꯌꯨ ꯕꯤꯔꯅ ꯊꯥꯔꯛꯄ ꯃꯦꯜ ꯑꯗꯨ ꯌꯦꯡꯍꯟꯗꯨꯅ ꯑꯃꯨꯛꯀꯁꯨ ꯄꯥꯗꯨꯅ ꯃꯄꯥꯗ ꯇꯥꯍꯜꯂꯤ꯫ ꯀꯤꯖꯤ ꯍꯔꯥꯎꯕꯒꯤ ꯉꯝꯈꯩ ꯂꯩꯔꯝꯗꯦ꯫ ꯑꯗꯨꯒ ꯃꯃꯥꯅ, "ꯀꯤꯖꯤ, ꯅꯪꯅ ꯃꯦꯅꯤꯒ ꯄꯦꯔꯤꯁꯇ ꯆꯠꯄ ꯌꯥꯔꯣꯏ꯫ ꯅꯪꯅ ꯃꯥꯕꯨ ꯃꯁꯛ ꯐꯖꯅ ꯈꯪꯕꯁꯨ ꯅꯠꯇꯦ꯫" ꯑꯁꯨꯝꯅ ꯍꯥꯏꯔꯛꯄꯗ ꯀꯤꯖꯤꯅ ꯃꯃꯥꯗ ꯑꯃꯨꯛ, "ꯏꯃꯥ, ꯅꯪꯅꯗꯤ ꯃꯥꯕꯨ ꯃꯁꯛ ꯈꯪꯂꯣꯏ" ꯑꯁꯨꯝꯅ ꯍꯥꯏꯔꯛꯏ꯫ ꯃꯁꯤꯗ ꯃꯃꯥꯅ ꯈꯔ ꯁꯥꯎꯔꯞꯅ, "ꯀꯔꯤꯅꯣ ꯅꯪꯅ ꯍꯥꯏꯔꯤꯁꯦ? ꯅꯪꯅ ꯑꯩꯉꯣꯟꯗ ꯍꯥꯏꯅꯅꯕ ꯍꯣꯠꯅꯔꯤꯁꯦ ꯀꯔꯤꯅꯣ?" ꯑꯁꯨꯝꯅ ꯍꯥꯏꯔꯛꯄꯗ ꯀꯤꯖꯤꯅ, "ꯏꯃꯥ, ꯌꯥꯝꯅ ꯀꯥ ꯍꯦꯟꯅ ꯁꯥꯎꯒꯠꯂꯛꯀꯅꯨ" ꯍꯥꯏ꯫ ꯃꯃꯥꯅ, "ꯑꯩꯅ ꯍꯥꯏꯔꯤꯁꯤꯡꯁꯦ ꯁꯦꯔꯤꯌꯁ ꯑꯣꯏꯅ ꯍꯥꯏꯕꯅꯤ꯫ ꯀꯥ ꯍꯦꯟꯅ ꯁꯥꯎꯒꯠꯄ, ꯐꯤꯡꯒꯠꯄꯒꯤ ꯋꯥ ꯅꯠꯇꯦ꯫ ꯅꯪꯁꯨ ꯑꯃꯨꯛꯇ ꯈꯜꯂꯨ, ꯅꯈꯣꯏ ꯑꯅꯤ ꯆꯠꯄ ꯃꯇꯝꯗ ꯅꯪꯒꯤ ꯄꯨꯟꯁꯤꯗꯣ ꯀꯔꯤ ꯊꯣꯛꯀꯅꯤ ꯍꯥꯏꯕ ꯉꯝꯕ꯭ꯔꯥ?" ꯑꯁꯨꯝꯅ ꯍꯥꯏꯔꯛꯏ꯫ ꯑꯗꯨꯒ ꯀꯦꯖꯤꯅ ꯃꯄꯥꯒꯤ ꯃꯅꯥꯛꯇ ꯆꯪꯁꯤꯟꯗꯨꯅ, "ꯄꯄꯥ, ꯑꯩ ꯄꯦꯔꯤꯁꯇ ꯆꯠꯄ ꯄꯥꯝꯃꯤ, ꯑꯩ ꯄꯦꯔꯤꯁꯇ ꯆꯠꯀꯦ" ꯍꯥꯏꯅ ꯍꯥꯏ꯫ ꯃꯄꯥꯅ ꯑꯁꯨꯝꯅ ꯑꯃꯨꯛ, "ꯀꯦꯖꯤ, ꯅꯪꯒꯤ ꯏꯃꯥꯅ ꯍꯥꯏꯔꯤꯕꯁꯤꯡꯁꯤꯁꯨ ꯆꯨꯝꯃꯤ꯫ ꯅꯪ ꯅꯇꯣꯝꯇ ꯀꯝꯗꯧꯅ ꯆꯠꯀꯗꯧꯔꯤꯕꯅꯣ? ꯅꯪꯒꯤ ꯅꯁꯥꯗꯣ ꯂꯝ ꯁꯥꯡꯅ ꯆꯠꯄꯗ ꯋꯥꯒꯅꯤ, ꯉꯝꯂꯣꯏ" ꯍꯥꯏꯅ ꯍꯥꯏꯔꯛꯄꯗ ꯀꯦꯖꯤꯅ, "ꯄꯄꯥ, ꯑꯩ ꯏꯁꯥꯁꯦ ꯀꯔꯤꯁꯨ ꯇꯧꯗ꯭ꯔꯦ" ꯑꯁꯨꯝꯅ ꯍꯥꯏ꯫ ꯃꯄꯥꯅ ꯑꯃꯨꯛ, "ꯐꯔꯦ, ꯑꯗꯨꯗꯤ ꯅꯪꯒꯤ ꯅꯁꯥꯗꯨ ꯆꯠꯄ ꯌꯥꯒꯗ꯭ꯔꯥ ꯍꯥꯏꯕꯗꯨ ꯗꯣꯛꯇꯔ ꯖꯥꯒ ꯑꯃꯨꯛꯇꯪ ꯇꯥꯟꯅꯔꯒ ꯌꯦꯡꯂꯁꯤ꯫ ꯃꯍꯥꯛꯅ ꯀꯔꯤꯒꯨꯝꯕ ꯑꯌꯥꯕꯗꯨ ꯄꯤꯔꯛꯂꯕꯗꯤ ꯆꯠꯁꯤ" ꯍꯥꯏꯅ ꯍꯥꯏꯔꯛꯄꯗ ꯀꯦꯖꯤꯗꯣ ꯁꯥꯎꯗꯨꯅ ꯍꯧꯒꯠꯂꯒ ꯆꯠꯈꯤ꯫ ꯑꯗꯨꯒ ꯃꯃꯥꯅ ꯃꯄꯥꯗ ꯑꯃꯨꯛ, "ꯀꯔꯤꯅꯣ ꯅꯪꯅ ꯅꯆꯥꯅꯨꯄꯤꯗ ꯍꯥꯏꯔꯤꯕꯗꯨꯕꯨ? ꯗꯣꯛꯇꯔ ꯖꯥꯅ ꯆꯠꯄꯒꯤ ꯑꯌꯥꯕꯗꯨ ꯄꯤꯔꯛꯂꯕꯗꯤ ꯀꯔꯤꯅꯣ ꯑꯩꯈꯣꯏꯅ ꯇꯧꯗꯣꯏꯁꯤꯕꯣ?" ꯑꯁꯨꯝꯅ ꯍꯥꯏꯔꯛꯄꯗ ꯊꯣꯛꯂꯛꯄ ꯈꯨꯗꯤꯡꯃꯛꯇꯣ ꯊꯦꯡꯅꯕ ꯇꯥꯕꯅꯤ ꯍꯥꯏꯅ ꯍꯥꯏ꯫ ꯑꯗꯨꯒ ꯃꯊꯪꯒꯤ ꯁꯤꯟꯗ ꯍꯣꯁꯄꯤꯇꯥꯜꯗ ꯆꯠꯇꯨꯅ ꯄꯦꯔꯤꯁ ꯆꯠꯅꯕꯒꯤ ꯃꯇꯥꯡꯗ ꯗꯣꯛꯇꯔ ꯖꯥꯒ ꯋꯥꯔꯤ ꯁꯥꯟꯅꯔꯤ꯫ ꯗꯣꯛꯇꯔ ꯖꯥꯅ ꯍꯥꯏ, "ꯅꯈꯣꯏꯅ ꯆꯠꯄꯒꯤ ꯃꯇꯥꯡꯁꯦ ꯑꯩꯅ ꯍꯥꯏꯕ ꯉꯝꯗꯦ꯫" ꯃꯁꯤꯗ ꯀꯦꯖꯤꯅ, "ꯗꯣꯛꯇꯔꯅ ꯑꯩꯒꯤ PET ꯁ꯭ꯀꯦꯟꯒꯤ ꯔꯤꯄꯣꯔꯠꯇꯨ ꯅꯣꯔꯃꯦꯜ ꯑꯣꯏꯔꯦ ꯍꯥꯏꯈꯤꯗꯥꯏꯅꯦ?" ꯑꯁꯨꯝꯅ ꯍꯥꯏꯔꯛꯄꯗ ꯗꯣꯛꯇꯔ ꯖꯥꯅ, "ꯑꯩꯅ ꯍꯥꯏꯕꯗꯤ ꯔꯤꯄꯣꯔꯠ ꯌꯦꯡꯕ ꯃꯇꯝꯗꯨꯗ ꯀꯦꯟꯁꯔꯗꯣ ꯈꯔ ꯀꯟꯇ꯭ꯔꯣꯜ ꯇꯧꯔꯒ ꯂꯩꯔꯦ ꯍꯥꯏꯕꯅꯤ" ꯑꯁꯨꯝꯅ ꯍꯥꯏꯔꯛꯏ꯫ ꯀꯦꯖꯤꯅ ꯑꯃꯨꯛ, "ꯗꯣꯛꯇꯔ, ꯑꯩꯅ ꯆꯠꯇꯣꯏꯁꯤ ꯅꯨꯃꯤꯠ ꯈꯔꯅꯤ ꯈꯛꯇꯒꯤꯅꯤ꯫ ꯑꯩ ꯃꯐꯝꯗꯨꯗ ꯃꯇꯝ ꯄꯨꯝꯕꯒꯤ ꯑꯣꯏꯅ ꯂꯩꯒꯗꯕ ꯅꯠꯇꯦ" ꯑꯁꯨꯝꯅ ꯍꯥꯏꯔꯛꯏ꯫ "ꯑꯗꯨꯕꯨ ꯑꯩꯅ ꯅꯪꯉꯣꯟꯗ ꯅꯪ ꯅꯇꯣꯝꯇ ꯆꯠꯄꯒꯤ ꯑꯌꯥꯕꯗꯨꯗꯤ ꯄꯤꯕ ꯉꯝꯂꯣꯏ" ꯍꯥꯏꯅ ꯗꯣꯛꯇꯔ ꯖꯥꯅ ꯍꯥꯏꯔꯛꯄꯗ ꯀꯦꯖꯤꯅ, "ꯑꯩ ꯏꯇꯣꯝꯇ ꯆꯠꯀꯗꯕ ꯅꯠꯇꯦ, ꯃꯦꯅꯤꯒ ꯄꯨꯟꯅ ꯆꯠꯃꯤꯟꯅꯒꯗꯕꯅꯤ" ꯍꯥꯏꯔꯛꯏ꯫ ꯋꯥꯐꯝꯁꯤ ꯇꯥꯕꯗ ꯗꯣꯛꯇꯔ ꯖꯥꯅ, "ꯀꯔꯤ? ꯃꯦꯅꯤꯒ ꯆꯠꯃꯤꯟꯅꯒꯅꯤ ꯍꯥꯏꯕ? ꯅꯪꯒ ꯃꯦꯅꯤꯒ ꯅꯈꯣꯏ ꯑꯅꯤꯈꯛ ꯆꯠꯀꯗꯕ ꯑꯣꯏꯔꯕꯗꯤ ꯑꯩꯅ ꯑꯌꯥꯕ ꯄꯤꯕ ꯁꯨꯡꯉꯝ ꯉꯝꯂꯣꯏ꯫ ꯑꯗꯨꯕꯨ ꯀꯟꯗꯤꯁꯟ ꯑꯃꯗꯤ ꯂꯩ꯫ ꯀꯔꯝꯕ ꯀꯟꯗꯤꯁꯟꯅꯣ ꯍꯥꯏꯔꯒꯗꯤ, ꯅꯪꯒꯤ ꯏꯃꯥꯒ ꯅꯪꯒ ꯄꯨꯟꯅ ꯆꯠꯃꯤꯟꯅꯒꯗꯕ ꯑꯣꯏꯔꯕꯗꯤ ꯑꯩꯅ ꯑꯌꯥꯕ ꯄꯤꯕ ꯉꯝꯒꯅꯤ꯫" ꯑꯁꯨꯝꯅ ꯍꯥꯏꯔꯛꯄꯗ ꯀꯦꯖꯤꯅ ꯃꯃꯥꯒꯤ ꯃꯅꯥꯛꯇ ꯆꯪꯁꯤꯟꯗꯨꯅ ꯍꯔꯥꯎꯅ, "ꯏꯃꯥꯒ ꯑꯩꯒ ꯆꯠꯂꯒꯦ ꯄꯄꯥ, ꯃꯁꯤꯒꯤ ꯑꯥꯏꯗꯤꯌꯥꯁꯤꯅ ꯈ꯭ꯋꯥꯏꯗꯒꯤ ꯐꯔꯦ꯫ ꯏꯃꯥ, ꯅꯪ ꯄꯦꯔꯤꯁ ꯍꯥꯏꯕ ꯃꯐꯝꯗꯣ ꯑꯃꯨꯛꯐꯥꯎ ꯎꯔꯝꯈꯤꯔꯣꯏ" ꯍꯥꯏ꯫ ꯃꯃꯥꯅ, "ꯀꯔꯤꯅꯣ ꯑꯩꯅ ꯃꯐꯝꯗꯨꯗ ꯆꯠꯂꯒ ꯇꯧꯗꯣꯏꯁꯤꯕꯣ?" ꯑꯁꯨꯝꯅ ꯍꯥꯏꯗꯨꯅ ꯁꯤꯟ ꯑꯗꯨ ꯂꯣꯏꯁꯤꯟꯈꯤꯗꯨꯅ ꯀꯦꯖꯤꯒꯤ ꯌꯨꯝꯗꯅꯤ ꯑꯃꯨꯛ ꯎꯠꯂꯛꯂꯤꯕꯁꯦ꯫ ꯀꯦꯖꯤꯅ ꯐꯝꯗꯨꯅ ꯂꯩꯔꯤꯉꯩꯗ ꯃꯦꯅꯤꯅ ꯊꯣꯡ ꯊꯤꯜꯂꯛꯏ꯫ ꯃꯁꯤꯗꯒꯤ ꯀꯦꯖꯤꯅ ꯊꯣꯡ ꯑꯗꯨ ꯍꯥꯡꯗꯣꯛꯂꯗꯨꯅ ꯃꯦꯅꯤ ꯏꯃꯨꯡꯗ ꯆꯪꯂꯛꯂꯒ, "ꯍꯦꯂꯣ ꯀꯦꯖꯤ ꯕꯥꯁꯨ" ꯍꯥꯏ꯫ ꯀꯦꯖꯤꯁꯨ "ꯍꯦꯂꯣ ꯖꯨꯅꯤꯌꯔ" ꯍꯥꯏ꯫ ꯑꯗꯨꯒ ꯃꯦꯅꯤꯅ ꯃꯥꯒꯤ ꯐꯣꯟ ꯑꯗꯨ ꯀꯦꯖꯤꯗ ꯌꯦꯡꯍꯟꯗꯨꯅ ꯄꯦꯔꯤꯁ ꯆꯠꯅꯕꯒꯤ ꯇꯤꯀꯦꯠ ꯕꯨꯛ ꯇꯧꯔꯦ꯫ ꯖꯝꯁꯦꯗꯄꯨꯔꯗꯒꯤ ꯔꯥꯟꯆꯤ ꯐꯥꯎꯕ ꯍꯥꯟꯅ ꯆꯠꯂꯅꯤ꯫ ꯔꯥꯟꯆꯤꯗꯒꯤ ꯗꯦꯜꯂꯤ ꯐꯥꯎꯕ ꯑꯃꯨꯛ, ꯑꯗꯨꯒ ꯗꯦꯜꯂꯤꯗꯒꯤꯗꯤ ꯄꯦꯔꯤꯁ ꯇꯝꯅ ꯁ꯭ꯇ꯭ꯔꯦꯠꯇ ꯆꯠꯀꯗꯕꯅꯤ꯫ ꯑꯁꯨꯝꯅ ꯍꯥꯏꯔꯝꯂꯒ ꯃꯦꯅꯤ ꯌꯨꯝꯗ ꯆꯠꯈ꯭ꯔꯦ꯫ ꯀꯤꯖꯤꯗꯤ ꯄꯦꯔꯤꯁꯇ ꯆꯠꯇꯨꯅ ꯃꯍꯥꯛꯅ ꯌꯥꯝꯅ ꯄꯥꯝꯖꯕ ꯁꯦꯝꯕ ꯂꯣꯏꯁꯤꯟꯈꯤꯗ꯭ꯔꯕ ꯏꯁꯩ ꯑꯗꯨꯕꯨ ꯁꯦꯝꯂꯤꯕ ꯑꯃꯗꯤ ꯁꯩꯁꯛꯂꯤꯕ ꯑꯚꯤꯃꯟꯌꯨ ꯕꯤꯔꯒ ꯁꯣꯏꯗꯅ ꯎꯅꯕ ꯐꯪꯂꯅꯤ ꯍꯥꯏꯕꯒꯤ ꯋꯥꯈꯜꯗ ꯍꯔꯥꯎꯕ ꯅꯨꯡꯉꯥꯏꯕꯅ ꯊꯨꯝꯍꯠꯂꯝꯃꯤ꯫ ꯑꯗꯨꯒ ꯕꯦꯛꯒ꯭ꯔꯥꯎꯟꯗ ꯀꯤꯖꯤꯒꯤ ꯈꯣꯟꯖꯦꯜꯗ ꯑꯃꯨꯛ ꯋꯥ ꯉꯥꯡꯂꯛꯂꯤ, "ꯃꯦꯅꯤꯅ ꯑꯩꯕꯨ ꯃꯇꯝ ꯄꯨꯝꯅꯃꯛꯇ ꯑꯩꯒꯤ ꯃꯥꯏꯊꯣꯡꯗ ꯃꯤꯅꯣꯛ ꯇꯝꯍꯜꯂꯤ꯫ ꯃꯍꯥꯛꯁꯦ ꯑꯩꯒꯤꯗꯤ ꯊꯃꯣꯏꯒꯤ ꯂꯩꯅꯥꯅꯤ꯫" ꯑꯗꯨꯒ ꯈꯪꯍꯧꯗꯅ ꯀꯤꯖꯤꯒꯤ ꯍꯛꯆꯥꯡꯒꯤ ꯐꯤꯕꯝ ꯑꯁꯤ ꯀꯥ ꯍꯦꯟꯅ ꯁꯣꯛꯆꯤꯜꯂꯛꯄꯅ ꯃꯔꯝ ꯑꯣꯏꯔꯒ ꯀꯤꯖꯤ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯀꯤꯖꯤꯒꯤ ꯑꯣꯏꯔꯛꯂꯤꯕ ꯐꯤꯕꯝ ꯑꯁꯤꯗ ꯀꯤꯖꯤꯒꯤ ꯃꯃꯥ ꯑꯃꯗꯤ ꯃꯄꯥ ꯍꯥꯏꯅꯤꯡꯉꯥꯏ ꯂꯩꯇꯅ ꯑꯋꯥꯕ ꯑꯣꯏꯔꯝꯃꯤ꯫ ꯄꯤꯅ ꯑꯔꯣꯏ ꯑꯈꯝ ꯅꯥꯏꯗꯅ ꯁꯤꯟꯊꯈꯤ꯫ ꯀꯣꯟꯅꯊꯪꯗ ꯀꯤꯖꯤ ꯒ꯭ꯌꯥꯟ ꯂꯥꯛꯇꯨꯅ ꯍꯛꯆꯥꯡꯒꯤ ꯐꯤꯕꯝ ꯈꯔ ꯐꯒꯠꯂꯛꯄꯗ ꯃꯄꯥ ꯑꯃꯗꯤ ꯃꯃꯥ ꯈꯔ ꯃꯈꯩ ꯍꯔꯥꯎꯖꯈꯤ꯫ ꯑꯗꯨꯒ ꯀꯤꯖꯤꯅ ꯃꯄꯥꯗ ꯃꯦꯅꯤꯗꯤ ꯍꯥꯏꯅ ꯇꯞꯅ ꯍꯪꯂꯛꯏ꯫ "ꯃꯥ ꯃꯄꯥꯟꯗ ꯉꯥꯏꯗꯨꯅ ꯂꯩꯍꯧꯔꯤ꯫ ꯃꯥꯅ ꯅꯪꯒ ꯎꯅꯕ ꯄꯥꯝꯃꯤ" ꯍꯥꯏꯅ ꯃꯄꯥꯅ ꯍꯥꯏꯕꯗ ꯀꯤꯖꯤꯅ ꯃꯉꯛ ꯑꯗꯨ ꯍꯥꯏ꯫ ꯑꯗꯨꯒ ꯃꯄꯥꯗꯨꯅ ꯃꯄꯥꯟꯗ ꯊꯣꯛꯂꯛꯄꯗ ꯃꯦꯅꯤꯅ ꯆꯪꯁꯤꯟꯗꯨꯅ ꯀꯤꯖꯤꯗꯤ ꯀꯝꯗꯧꯔꯦ ꯍꯥꯏꯅ ꯍꯪꯉꯤ꯫ ꯃꯄꯥꯅꯁꯨ ꯐꯒꯠꯂꯦ, ꯑꯗꯨꯕꯨ ꯃꯥꯅ ꯅꯪꯕꯨ ꯎꯅꯕꯗꯤ ꯄꯥꯝꯗ꯭ꯔꯤ ꯍꯥꯏꯅ ꯍꯥꯏ꯫ ꯑꯁꯨꯝꯅ ꯃꯄꯥꯅ ꯍꯥꯏꯔꯛꯄꯗ ꯃꯦꯅꯤꯅ, "ꯑꯩ ꯃꯥꯒ ꯎꯅꯗ꯭ꯔꯕꯁꯨ ꯑꯩ ꯃꯐꯝ ꯑꯁꯤꯗꯒꯤ ꯑꯩ ꯆꯠꯂꯣꯏ" ꯍꯥꯏꯅ ꯍꯥꯏꯔꯒ ꯐꯝꯗꯨꯅ ꯂꯩ꯫ ꯃꯁꯤꯒꯤ ꯃꯇꯨꯡꯗ ꯀꯤꯖꯤꯁꯨ ꯍꯛꯆꯥꯡꯒꯤ ꯐꯤꯕꯝ ꯈꯔ ꯐꯒꯠꯂꯛꯇꯨꯅ ꯍꯣꯁꯄꯤꯇꯥꯜꯗꯒꯤ ꯌꯨꯝꯗ ꯍꯜꯂꯛꯈꯤ꯫ ꯇꯨꯝꯂꯝꯗꯥꯏꯗ ꯃꯄꯥꯅ ꯃꯆꯥꯅꯨꯄꯤ ꯀꯤꯖꯤꯒꯤ ꯃꯅꯥꯛꯇ ꯆꯪꯂꯛꯇꯨꯅ ꯃꯆꯥꯕꯨ ꯌꯦꯡꯁꯤꯟꯕꯤꯔꯤ꯫ ꯇꯥꯟꯖꯥꯁꯤꯗ ꯃꯦꯅꯤꯅ ꯀꯤꯖꯤꯗ ꯀꯣꯜ ꯇꯧꯔꯛꯏ꯫ ꯀꯤꯖꯤꯅ ꯐꯣꯟ ꯄꯥꯏꯈꯠꯇꯕ ꯑꯗꯨꯗ ꯃꯄꯥꯅ ꯃꯦꯅꯤꯒꯤ ꯀꯣꯜꯅꯤ ꯇꯧꯔꯛꯂꯤꯕꯗꯣ ꯍꯥꯏ꯫ ꯀꯤꯖꯤꯅ, "ꯑꯩꯁꯨ ꯈꯪꯉꯤ ꯄꯄꯥ, ꯑꯩ ꯍꯧꯖꯤꯛ ꯍꯛꯆꯥꯡ ꯈꯔ ꯅꯨꯡꯉꯥꯏꯇ꯭ꯔꯤ, ꯑꯗꯨꯅ ꯐꯣꯟ ꯄꯥꯏꯅꯤꯡꯗꯦ" ꯍꯥꯏ꯫ ꯑꯗꯨꯒ ꯃꯄꯥꯗꯨꯁꯨ ꯆꯠꯈ꯭ꯔꯦ꯫ ꯀꯣꯜ ꯑꯗꯨ ꯍꯟꯖꯤꯟ ꯍꯟꯖꯤꯟ ꯇꯧꯔꯛꯄꯗꯒꯤ ꯀꯤꯖꯤ ꯐꯣꯟ ꯑꯗꯨ ꯄꯥꯏꯈꯠꯂꯦ꯫ "ꯀꯤꯖꯤ ꯕꯥꯁꯨ, ꯅꯪ ꯅꯁꯥ ꯅꯨꯡꯉꯥꯏꯔꯕ꯭ꯔꯥ?" ꯍꯥꯏꯅ ꯃꯦꯅꯤꯅ ꯍꯪꯂꯛꯏ꯫ ꯀꯤꯖꯤꯅ, "ꯏꯁꯥꯁꯦ ꯏꯅꯨꯡ ꯅꯨꯡꯉꯥꯏꯇ꯭ꯔꯤ" ꯍꯥꯏꯅ ꯈꯨꯝꯃꯤ꯫ ꯃꯦꯅꯤꯅ, "ꯍꯧꯖꯤꯛ ꯅꯁꯥꯗꯨ ꯀꯔꯤ ꯇꯧꯒꯦ?" ꯍꯥꯏꯅ ꯍꯪꯕꯗ ꯀꯤꯖꯤꯅ ꯍꯥꯏꯔꯛꯏ, "ꯑꯩ ꯄꯦꯔꯤꯁꯇ ꯆꯠꯄ ꯄꯥꯝꯃꯤ, ꯑꯚꯤꯃꯟꯌꯨ ꯕꯤꯔꯒ ꯎꯅꯕ ꯄꯥꯝꯃꯤ, ꯑꯗꯨꯒ ꯑꯩꯁꯦ ꯅꯪꯒꯤꯅꯤ ꯍꯥꯏꯅ ꯁꯩꯍꯧꯕ ꯏꯁꯩꯁꯦ ꯀꯔꯤꯒꯤ ꯃꯄꯨꯡ ꯐꯥꯅ ꯂꯣꯏꯁꯤꯟꯗ꯭ꯔꯤꯕꯅꯣ? ꯀꯔꯝꯕ ꯃꯇꯝꯗ ꯃꯄꯨꯡ ꯐꯥꯅ ꯂꯣꯏꯁꯤꯟꯒꯗꯧꯔꯤꯕꯅꯣ? ꯑꯗꯨꯒ ꯏꯁꯩꯁꯤꯒꯤ ꯂꯣꯏꯔꯛꯄꯗꯅ ꯀꯔꯝ ꯍꯥꯏꯅ ꯂꯣꯏꯒꯗꯧꯔꯤꯕꯅꯣ? ꯋꯥꯍꯩꯁꯤꯡꯁꯦ ꯑꯩ ꯃꯉꯣꯟꯗ ꯍꯪꯅꯤꯡꯉꯤ꯫ ꯃꯁꯤꯒꯤ ꯄꯥꯎꯈꯨꯝꯗꯣ ꯑꯩ ꯌꯥꯝ ꯇꯥꯅꯤꯡꯉꯤ꯫" ꯑꯁꯨꯝꯅ ꯋꯥꯔꯤ ꯁꯥꯟꯅ ꯁꯥꯟꯅꯅ ꯃꯦꯅꯤꯗꯣ ꯀꯤꯖꯤꯒꯤ ꯃꯅꯥꯛꯇ ꯆꯪꯂꯛꯏ꯫ ꯃꯦꯅꯤꯗꯤ ꯃꯇꯝ ꯄꯨꯝꯕꯗ ꯀꯤꯖꯤꯒꯤ ꯋꯥꯈꯜꯗ ꯀꯤꯖꯤꯕꯨ ꯁꯪꯗꯨꯅ ꯁꯦꯟꯅꯗꯨꯅꯇ ꯂꯩꯖꯔꯤꯕꯅꯤ꯫ ꯀꯤꯖꯤ ꯃꯁꯥ ꯅꯨꯡꯉꯥꯏꯇꯕꯗꯨꯗ ꯎꯅꯕ ꯄꯥꯝꯗꯦ ꯍꯥꯏꯕꯗꯨꯗ ꯃꯦꯅꯤꯅ ꯅꯍꯥꯟ ꯃꯈꯩ ꯀꯤꯖꯤꯒꯤ ꯃꯅꯥꯛꯇ ꯂꯥꯛꯇꯕꯅꯤ꯫ ꯃꯦꯅꯤꯅ ꯀꯤꯖꯤꯗ, "ꯑꯩꯅ ꯅꯪꯕꯨ ꯑꯁꯥ ꯇꯧꯖꯕ, ꯑꯩꯅ ꯅꯪꯒꯤꯗꯃꯛ ꯈꯜꯂꯤꯕꯁꯤꯡꯁꯦ ꯀꯩꯗꯧꯉꯩꯗ ꯍꯣꯡꯂꯔꯣꯏ" ꯍꯥꯏꯅ ꯍꯥꯏꯔꯛꯄꯗ ꯀꯤꯖꯤꯅ, "ꯃꯦꯅꯤ, ꯑꯩꯈꯣꯏ ꯑꯅꯤꯁꯦ ꯄꯨꯟꯅ ꯍꯤꯡꯃꯤꯟꯅꯕ ꯀꯩꯗꯧꯉꯩꯗ ꯌꯥꯔꯔꯣꯏ" ꯍꯥꯏ꯫ ꯃꯦꯅꯤꯅ "ꯀꯔꯤꯒꯤ ꯌꯥꯔꯣꯏꯗꯣꯏꯅꯣ?" ꯍꯥꯏꯅ ꯍꯪꯂꯛꯏ꯫ "ꯑꯩꯒꯤ ꯍꯛꯆꯥꯡꯒꯤ ꯐꯤꯕꯝꯁꯤꯗ ꯑꯩ ꯊꯥꯖꯗ꯭ꯔꯦ" ꯍꯥꯏꯔꯛꯄꯗ ꯃꯦꯅꯤꯅ, "ꯑꯗꯨ ꯑꯣꯏꯔꯁꯨ ꯑꯩꯈꯣꯏ ꯑꯅꯤ ꯃꯔꯨꯞ ꯃꯄꯥꯡ ꯑꯃ ꯑꯣꯏꯅ ꯇꯤꯟꯅꯕꯗꯤ ꯌꯥꯏ" ꯍꯥꯏꯅ ꯍꯥꯏꯔꯛꯇꯨꯅ ꯃꯈꯨꯠ ꯑꯗꯨ ꯁꯣꯛꯅꯩ꯫ ꯑꯗꯨꯒ ꯃꯈꯣꯏ ꯑꯅꯤꯒꯤ ꯋꯥꯍꯩ ꯑꯣꯏꯁꯤ ꯍꯥꯏꯅꯈꯤꯕ ꯁꯦꯔꯤ ꯍꯥꯏꯕ ꯋꯥꯍꯩ ꯑꯗꯨ ꯍꯥꯏꯅꯗꯨꯅ ꯅꯨꯡꯁꯤꯅ ꯌꯦꯡꯅꯔꯤ꯫ ꯃꯊꯪꯒꯤ ꯁꯤꯟꯗ ꯑꯃꯨꯛ ꯍꯣꯁꯄꯤꯇꯥꯜꯗ ꯗꯣꯛꯇꯔ ꯖꯥꯒꯤ ꯃꯅꯥꯛꯇ ꯋꯥꯔꯤ ꯁꯥꯟꯅꯔꯤ꯫ ꯀꯤꯖꯤꯒꯤ ꯃꯃꯥꯅ ꯗꯣꯛꯇꯔ ꯖꯥꯗ ꯍꯥꯏ, "ꯃꯁꯤꯒꯤ ꯑꯉꯥꯡꯁꯦ ꯃꯥꯒꯤ ꯑꯣꯏꯔꯤꯕ ꯐꯤꯕꯝꯁꯤꯒ ꯄꯦꯔꯤꯁ ꯆꯠꯄ ꯄꯥꯝꯃꯤ ꯍꯥꯏꯔꯤ꯫ ꯄꯦꯔꯤꯁ ꯆꯠꯄꯒꯤ ꯋꯥꯈꯜꯗꯅꯤ ꯃꯍꯥꯛꯅ ꯍꯧꯖꯤꯛ ꯈꯜꯂꯤꯁꯦ꯫ ꯑꯇꯩ ꯑꯃꯠꯇ ꯆꯪꯗꯦ ꯃꯉꯣꯟꯗ꯫ ꯑꯩꯈꯣꯏꯅ ꯃꯉꯣꯟꯗ ꯆꯠꯇꯅꯕ ꯀꯌꯥꯔꯛ ꯍꯟꯅ ꯍꯥꯏꯔꯕꯅꯤ ꯗꯣꯛꯇꯔ꯫" ꯑꯗꯨꯒ ꯗꯣꯛꯇꯔ ꯖꯥꯅ ꯀꯤꯖꯤꯗ, "ꯀꯤꯖꯤ, ꯅꯪꯒꯤ ꯍꯛꯆꯥꯡꯒꯤ ꯑꯣꯏꯔꯤꯕ ꯐꯤꯕꯝꯁꯤꯗ ꯅꯪꯅ ꯍꯧꯖꯤꯛ ꯃꯐꯝ ꯑꯗꯨꯗ ꯆꯠꯄ ꯍꯥꯏꯕꯁꯦ ꯌꯥꯝꯅ ꯈꯨꯗꯣꯡ ꯊꯤꯅꯤꯡꯉꯥꯏ ꯑꯣꯏ꯫ ꯅꯪꯒꯤ ꯏꯃ꯭ꯌꯨꯟ ꯁꯤꯁꯇꯦꯝ ꯑꯁꯤꯁꯨ ꯍꯧꯖꯤꯛ ꯌꯥꯝꯅ ꯁꯣꯟꯊꯔꯤ꯫" ꯑꯁꯨꯝꯅ ꯍꯥꯏꯔꯛꯄꯗ ꯀꯤꯖꯤꯅ, "ꯄꯦꯔꯤꯁꯇꯁꯨ ꯗꯣꯛꯇꯔ ꯃꯌꯥꯝ ꯑꯃ ꯂꯩ, ꯑꯩ ꯀꯔꯤꯁꯨ ꯇꯧꯔꯣꯏꯌꯦ" ꯍꯥꯏꯔꯛꯏ꯫ ꯋꯥꯐꯝꯁꯤꯗ ꯗꯣꯛꯇꯔ ꯖꯥꯅ, "ꯑꯩꯒꯤ ꯍꯥꯏꯐꯝ ꯊꯣꯛꯄꯗꯤ ꯑꯩꯅ ꯅꯈꯣꯏꯗ ꯍꯥꯏꯔꯦ꯫ ꯑꯔꯣꯏꯕꯗ ꯐꯦꯃꯤꯂꯤꯒꯤ ꯗꯤꯁꯤꯖꯟ ꯈꯛꯇ ꯃꯉꯥꯏꯔꯦ" ꯍꯥꯏꯅ ꯍꯥꯏꯔꯛꯏ꯫ ꯑꯗꯨꯒ ꯌꯨꯝꯗ ꯍꯜꯂꯛꯇꯨꯅ ꯃꯦꯅꯤꯁꯨ ꯌꯥꯎꯅ ꯄꯨꯟꯅ ꯃꯈꯣꯏ ꯋꯥꯈꯜ ꯇꯧꯔꯤ꯫ ꯃꯦꯅꯤꯅ ꯀꯔꯤꯒꯨꯝꯕ ꯑꯃ ꯆꯥꯔꯒ, "ꯀꯔꯤꯅꯣ ꯇꯨꯃꯤꯟꯅ ꯂꯩꯔꯤꯁꯤꯕꯣ? ꯃꯁꯤꯒꯤ ꯋꯥꯐꯝꯁꯦ ꯐꯦꯃꯤꯂꯤꯒꯤ ꯄꯥꯔꯁꯣꯅꯦꯜ ꯑꯣꯏꯕ ꯋꯥꯐꯝꯅꯤ꯫ ꯅꯠꯂꯝꯗ꯭ꯔꯕꯗꯤ ꯑꯩꯅ ꯐꯤꯔꯦꯞ ꯂꯧꯔꯝꯕ ꯌꯥꯕꯅꯤ" ꯍꯥꯏꯅ ꯍꯥꯏꯔꯛꯏ꯫ ꯑꯗꯨꯒ ꯃꯃꯥꯅ ꯀꯤꯖꯤꯗ, "ꯂꯥꯛꯑꯣ, ꯇꯨꯝꯃꯨ ꯂꯥꯛꯑꯣ" ꯍꯥꯏꯗꯨꯅ ꯀꯤꯖꯤꯕꯨ ꯀꯧꯁꯤꯟꯗꯨꯅ ꯆꯪꯈꯤ꯫ ꯑꯗꯨꯒ ꯌꯨꯝꯗꯨꯒꯤ ꯃꯄꯥꯟꯗ ꯐꯝꯗꯨꯅ ꯃꯦꯅꯤ ꯑꯃꯗꯤ ꯀꯤꯖꯤꯒꯤ ꯃꯄꯥꯒ ꯋꯥꯔꯤ ꯁꯥꯟꯅꯔꯤ꯫ ꯃꯄꯥꯅ ꯃꯦꯅꯤꯗ, "ꯅꯪ ꯀꯤꯖꯤꯕꯨ ꯅꯨꯡꯁꯤ, ꯆꯨꯝꯃꯤꯀꯣ?" ꯍꯥꯏꯅ ꯍꯪꯕꯗ, ꯅꯨꯡꯁꯤꯗꯦ ꯍꯥꯏꯕꯒꯤ ꯃꯇꯥꯒꯨꯝ ꯃꯦꯅꯤꯅ ꯃꯉꯛ ꯑꯗꯨ ꯅꯣꯝꯃꯤ꯫ ꯃꯄꯥꯗꯨꯅ ꯑꯃꯨꯛ ꯃꯈꯥ ꯇꯥꯔꯛꯏ, "ꯑꯩ ꯈꯪꯉꯤ, ꯅꯪꯅ ꯃꯥꯕꯨ ꯇꯁꯦꯡꯅ ꯅꯨꯡꯁꯤꯖꯩ ꯍꯥꯏꯕ, ꯅꯪꯅ ꯈꯟꯖꯔꯤꯕ ꯅꯪꯒꯤ ꯋꯥꯈꯜꯂꯣꯟꯁꯤꯡꯗꯣ ꯑꯩ ꯇꯁꯦꯡꯅ ꯅꯪꯕꯨ ꯌꯥꯅꯤꯡꯉꯤ꯫ ꯑꯗꯨꯕꯨ ꯃꯥꯒꯤ ꯍꯧꯖꯤꯛ ꯑꯣꯏꯔꯤꯕ ꯍꯛꯆꯥꯡꯒꯤ ꯐꯤꯕꯝꯁꯦ ꯌꯥꯝ ꯂꯨꯏ꯫ ꯀꯤꯖꯤꯁꯦ ꯈꯔꯁꯨ ꯄꯪꯖꯕꯅꯤ꯫" ꯑꯗꯨꯒ ꯃꯦꯅꯤꯅ ꯑꯃꯨꯛ ꯍꯥꯏꯔꯛꯏ, "ꯑꯩꯒꯤ ꯈꯣꯡ ꯑꯣꯄꯔꯦꯁꯟ ꯇꯧꯕ ꯃꯇꯝꯗꯨꯗ ꯑꯩꯒꯤ ꯏꯄꯥꯗ ꯑꯩꯅ ꯑꯩꯒꯤ ꯈꯣꯡꯁꯦ ꯀꯛꯄꯤꯒꯅꯨ, ꯑꯩꯒꯤ ꯈꯣꯡꯁꯦ ꯀꯛꯈ꯭ꯔꯕꯗꯤ ꯃꯇꯧ ꯀꯔꯝꯅ ꯑꯩ ꯕꯥꯁꯀꯦꯠꯕꯣꯜ ꯁꯥꯟꯅꯒꯅꯤ ꯍꯥꯏꯅ ꯍꯥꯏꯈꯤ꯫ ꯑꯗꯨꯒ ꯑꯩꯒꯤ ꯏꯄꯥꯅ ꯑꯩꯉꯣꯟꯗ ꯀꯔꯤꯒꯨꯝꯕ ꯈꯔ ꯍꯥꯏꯔꯛꯏ, ꯅꯪ ꯄꯪꯒꯅꯨ ꯍꯥꯏꯅ꯫ ꯑꯩ ꯄꯪꯂꯝꯕꯗꯤ ꯌꯥꯏ, ꯑꯗꯨꯕꯨ ꯃꯤꯀꯨꯞꯇꯨꯅ ꯑꯩꯒꯤ ꯄꯨꯟꯁꯤꯁꯦ ꯄꯨꯝꯍꯣꯡ ꯍꯣꯡꯍꯟꯈꯤ꯫ ꯑꯩꯒꯤ ꯑꯣꯄꯔꯦꯁꯟ ꯂꯣꯏꯔꯕ ꯃꯇꯨꯡꯗ ꯑꯩ ꯕꯥꯁꯀꯦꯠꯕꯣꯜꯁꯨ ꯁꯥꯟꯅꯈꯤ꯫ ꯑꯗꯨꯕꯨ ꯍꯥꯟꯅꯒꯨꯝꯅ ꯑꯩ ꯍꯩꯁꯤꯡꯕꯗꯨꯗꯤ ꯎꯠꯊꯣꯛꯄ ꯉꯝꯈꯤꯗꯦ꯫ ꯑꯩꯅ ꯆꯣꯡꯈꯠꯄ ꯃꯇꯝꯗ ꯅꯨꯡꯉꯥꯏꯅ ꯆꯣꯡꯕ ꯉꯝꯗꯦ꯫ ꯑꯩꯅ ꯀꯟꯅ ꯆꯦꯜꯂꯤꯉꯩ ꯃꯇꯝꯗꯁꯨ ꯑꯩꯁꯦ ꯆꯦꯜꯂꯤꯕꯅꯤ ꯍꯥꯏꯕ ꯐꯥꯎ ꯈꯪꯂꯛꯇꯦ꯫ ꯒꯦꯝ ꯑꯗꯣ ꯃꯥꯏꯊꯤꯍꯜꯂꯤ꯫ ꯑꯗꯨꯒ ꯀꯔꯤꯒꯨꯝꯕ ꯃꯔꯛꯇ ꯃꯥꯏ ꯄꯥꯛꯄ ꯌꯥꯎꯔꯛꯄꯗ ꯃꯥꯏ ꯄꯥꯛꯂꯦ ꯍꯥꯏꯕꯒꯤ ꯅꯨꯡꯉꯥꯏꯕ ꯑꯃꯠꯇ ꯐꯥꯎꯈꯤꯗꯦ꯫ ꯑꯩꯉꯣꯟꯗ ꯃꯄꯨꯡ ꯐꯥꯗꯕ ꯑꯃꯗꯤ ꯑꯗꯨꯝ ꯐꯥꯎꯖꯩ꯫ ꯑꯚꯤꯃꯟꯌꯨ ꯕꯤꯔꯒꯤ ꯏꯁꯩ ꯑꯗꯨꯒꯨꯝꯅ ꯑꯩꯒꯤ ꯃꯪꯂꯥꯟ, ꯑꯩꯒꯤ ꯑꯁꯥꯗꯤ ꯌꯥꯝꯅ ꯆꯥꯎꯏ꯫ ꯑꯗꯨꯕꯨ ꯑꯩꯒꯤ ꯃꯪꯂꯥꯟꯁꯤꯡꯗꯣ ꯃꯪꯐꯥꯎꯅꯕꯗꯤ ꯉꯝꯈꯤꯗ꯭ꯔꯦ꯫ ꯀꯦꯖꯤꯒꯤꯁꯨ ꯃꯥꯒꯤ ꯑꯄꯤꯛꯄ ꯃꯪꯂꯥꯟ ꯑꯃ ꯂꯩꯖꯩ꯫ ꯇꯁꯦꯡꯅ ꯃꯥꯒꯤ ꯑꯄꯥꯝꯕꯁꯤꯃꯗꯤ ꯑꯩ ꯊꯨꯡꯍꯟꯕ ꯄꯥꯝꯃꯤ꯫ ꯑꯩ ꯈꯪꯏ, ꯃꯍꯥꯛ ꯍꯛꯆꯥꯡꯒꯤ ꯐꯤꯕꯝ ꯐꯠꯇꯦ ꯍꯥꯏꯕ꯫ ꯃꯍꯥꯛꯀꯤ ꯂꯩꯔꯤꯕ ꯀꯟꯗꯤꯁꯟ ꯑꯁꯤꯗ ꯄꯦꯔꯤꯁꯇ ꯆꯠꯄꯗ ꯈꯔꯗꯤ ꯈꯨꯗꯣꯡꯆꯥꯕ ꯋꯥꯠꯀꯅꯤ꯫ ꯑꯗꯨꯕꯨ ꯀꯦꯖꯤꯅ ꯄꯥꯝꯖꯔꯤꯕ ꯃꯪꯂꯥꯟꯗꯨꯃꯗꯤ ꯃꯪꯐꯥꯎꯅꯍꯟꯕ ꯄꯥꯝꯃꯤ꯫ ꯑꯁꯨꯝꯅ ꯍꯥꯏꯔꯛꯄ ꯃꯦꯅꯤꯒꯤ ꯋꯥꯍꯩꯁꯤꯡꯁꯤꯗ ꯀꯦꯖꯤꯒꯤ ꯑꯄꯣꯛꯄ ꯃꯄꯥꯗꯣ ꯃꯄꯤ ꯏꯔꯥ ꯆꯦꯟꯅ ꯈꯥꯡꯖꯤꯟꯖꯩ꯫ ꯑꯗꯨꯒ ꯃꯊꯪꯗ ꯎꯠꯂꯤꯕ ꯑꯁꯤꯅ ꯀꯦꯖꯤ, ꯀꯦꯖꯤꯒꯤ ꯃꯃꯥ ꯑꯃꯗꯤ ꯃꯦꯅꯤ, ꯃꯈꯣꯏ ꯑꯍꯨꯝ ꯄꯦꯔꯤꯁꯇ ꯆꯠꯅꯕꯒꯤꯗꯃꯛ ꯀꯦꯖꯤꯒꯤ ꯃꯄꯥꯅ ꯑꯦꯌꯥꯔꯄꯣꯔꯠꯇ ꯊꯤꯜꯂꯛꯂꯤ꯫ ꯑꯗꯨꯒ ꯃꯈꯣꯏ ꯑꯍꯨꯝ ꯄꯦꯔꯤꯁ ꯈꯣꯡꯆꯠꯀꯤꯗꯃꯛ ꯖꯝꯁꯦꯗꯄꯨꯔ ꯊꯥꯗꯣꯛꯈꯤ꯫ ꯃꯈꯣꯏ ꯍꯧꯖꯤꯛ ꯄꯦꯔꯤꯁꯀꯤ ꯂꯩꯃꯥꯏꯗ ꯊꯨꯡꯂꯔꯦ꯫ ꯂꯝꯕꯤꯒꯤ ꯅꯥꯛ ꯌꯦꯠꯇ ꯂꯩꯕ ꯃꯐꯝꯁꯤꯒꯤ ꯐꯖꯕꯁꯤꯡ ꯌꯦꯡ ꯌꯦꯡꯗꯨꯅ ꯇꯦꯛꯁꯤ ꯇꯣꯡꯗꯨꯅ ꯆꯠꯂꯤ꯫ ꯑꯁꯨꯝꯅ ꯂꯥꯛꯄꯅ ꯃꯈꯣꯏꯅ ꯂꯩꯒꯗꯕ ꯍꯣꯇꯦꯜ ꯑꯃꯗ ꯍꯧꯖꯤꯛ ꯊꯨꯡꯂꯔꯦ꯫ ꯑꯗꯨꯒ ꯀꯦꯖꯤ ꯕꯥꯁꯨꯗꯨ ꯗ꯭ꯔꯦꯁ ꯍꯣꯡꯗꯣꯛꯇꯨꯅ ꯊꯣꯛꯂꯛꯄꯗ ꯃꯃꯥꯅ, "ꯌꯥꯝꯅ ꯐꯖꯩ꯫ ꯅꯪꯅ ꯎꯅꯕ ꯆꯠꯀꯗꯧꯔꯤꯕꯁꯦ ꯑꯚꯤꯃꯟꯌꯨ ꯕꯤꯔꯔꯥ ꯅꯠꯇ꯭ꯔꯒ ꯃꯦꯅꯤꯔꯥ?" ꯍꯥꯏꯅ ꯅꯣꯛꯇꯨꯅ ꯍꯥꯏꯔꯛꯏ꯫ ꯀꯦꯖꯤꯁꯨ ꯃꯃꯥꯒꯤ ꯋꯥꯍꯩꯗ ꯅꯣꯛꯆꯩ꯫ ꯑꯗꯨꯒ ꯑꯃꯨꯛ ꯃꯈꯥ ꯇꯥꯔꯛꯏ, "ꯅꯪꯅ ꯁꯦꯠꯂꯤꯕ ꯗ꯭ꯔꯦꯁꯇꯣ ꯅꯪꯅ ꯆꯍꯤ 8ꯃꯨꯛ ꯁꯨꯔꯛꯄ ꯑꯗꯨꯋꯥꯏꯗ ꯌꯥꯝꯅ ꯄꯥꯝꯖꯅ ꯁꯦꯠꯈꯤꯕ ꯗ꯭ꯔꯦꯁꯅꯤ꯫ ꯅꯪꯅ ꯅꯨꯃꯤꯗꯥꯡ ꯋꯥꯏꯔꯝ ꯈꯨꯗꯤꯡꯒꯤ ꯑꯗꯨꯗ ꯑꯗꯨꯝ ꯁꯦꯠꯈꯤ꯫ ꯅꯪꯅ ꯃꯗꯨꯒꯤ ꯗ꯭ꯔꯦꯁꯇꯣ ꯌꯥꯝꯅ ꯉꯥꯎꯖꯕꯅꯤ꯫" ꯑꯗꯨꯒ ꯀꯦꯖꯤꯅ ꯃꯃꯥꯗ, "ꯑꯗꯨꯒꯤ ꯗ꯭ꯔꯦꯁꯇꯣ ꯑꯩ ꯌꯥꯝ ꯉꯥꯎꯖꯩ, ꯃꯔꯝꯗꯤ ꯏꯃꯥ, ꯅꯪꯅ ꯑꯩꯒꯤꯗꯃꯛꯇ ꯇꯨꯕꯤꯈꯤꯕ ꯗ꯭ꯔꯦꯁ ꯑꯣꯏꯕꯅꯤꯅ꯫" ꯑꯁꯨꯝꯅ ꯍꯥꯏꯅꯔꯕ ꯃꯇꯨꯡ ꯃꯃꯥ ꯃꯆꯥ ꯐꯥꯒꯤ ꯀꯌꯥꯁꯨ ꯇꯧꯅꯗꯨꯅ ꯅꯣꯛꯃꯤꯟꯅꯔꯝꯃꯤ꯫ ꯃꯁꯤꯒꯤ ꯃꯇꯨꯡꯗ ꯀꯦꯖꯤ ꯃꯦꯅꯤꯒ ꯂꯣꯏꯅꯅ ꯁꯩꯁꯛꯄ ꯑꯚꯤꯃꯟꯌꯨ ꯕꯤꯔ ꯎꯅꯕ ꯂꯥꯛꯂꯦ꯫ ꯃꯈꯣꯏ ꯑꯅꯤꯅ ꯂꯥꯛꯄ ꯃꯇꯝꯗ ꯑꯚꯤꯃꯟꯌꯨ ꯕꯤꯔ ꯑꯗꯨ ꯀꯣꯜ ꯀꯣꯐꯤ ꯑꯃ ꯊꯛꯇꯨꯅ ꯂꯩꯔꯝꯃꯤ꯫ ꯑꯍꯥꯟꯕ ꯎꯅꯕꯃꯛꯇꯗ ꯑꯚꯤꯃꯟꯌꯨ ꯕꯤꯔꯅ ꯀꯣꯜ ꯀꯣꯐꯤ ꯊꯛꯄ ꯄꯥꯝꯕꯔꯥ ꯍꯥꯏꯅ ꯍꯪꯂꯛꯏ꯫ ꯃꯈꯣꯏ ꯑꯅꯤꯅ "ꯊꯛꯅꯤꯡꯗꯦ ꯁꯥꯔ" ꯍꯥꯏꯅ ꯈꯨꯝꯃꯤ꯫ ꯑꯗꯨꯒ ꯃꯈꯣꯏ ꯑꯅꯤ ꯑꯚꯤꯃꯟꯌꯨ ꯕꯤꯔꯒꯤ ꯃꯅꯥꯛꯇ ꯆꯪꯁꯤꯟꯗꯨꯅ ꯐꯝꯃꯤ꯫ ꯑꯗꯨꯒ ꯑꯚꯤꯃꯟꯌꯨꯒꯤ ꯂꯥꯛꯃꯤꯟꯅꯔꯤꯕ ꯃꯤꯑꯣꯏꯗꯨꯅ ꯍꯥꯏꯔꯛꯏ, "ꯑꯚꯤꯃꯟꯌꯨꯁꯦ ꯑꯜꯀꯣꯍꯣꯜ ꯁꯤꯖꯤꯟꯅꯗꯦ, ꯀꯣꯜ ꯀꯣꯐꯤꯁꯦ ꯈꯛꯇꯅꯤ ꯃꯍꯥꯛꯅ ꯊꯛꯂꯤꯁꯦ꯫ ꯑꯗꯨꯒ ꯑꯃꯨꯛ ꯑꯚꯤꯃꯟꯌꯨ ꯕꯤꯔꯅ ꯃꯈꯣꯏ ꯑꯅꯤꯗ ꯑꯜꯀꯣꯍꯣꯜꯁꯦ ꯂꯤꯚꯔꯒꯤꯗꯃꯛ ꯌꯥꯝꯅ ꯐꯠꯇꯕ ꯄꯣꯠꯅꯤ, ꯅꯈꯣꯏꯁꯨ ꯊꯛꯀꯅꯨ ꯍꯥꯏꯅ ꯍꯥꯏꯔꯛꯏ꯫ ꯃꯦꯅꯤꯅ, "ꯁꯥꯔ, ꯀꯦꯖꯤ ꯕꯥꯁꯨꯁꯦ ꯁꯥꯔꯒꯤ ꯕꯤꯒ ꯐꯦꯟꯅꯤ" ꯍꯥꯏꯅ ꯍꯥꯏꯔꯛꯄꯗ ꯑꯚꯤꯃꯟꯌꯨꯅ "ꯅꯪꯅ ꯀꯅꯥꯒꯤ ꯐꯦꯟ?" ꯍꯥꯏꯅ ꯍꯪꯂꯛꯏ꯫ "ꯔꯖꯅꯤꯀꯥꯟꯀꯤꯅꯤ" ꯍꯥꯏꯅ ꯈꯨꯝꯃꯤ꯫ ꯃꯁꯤꯗ ꯑꯚꯤꯃꯟꯌꯨꯅ "ꯑꯩꯁꯨ ꯔꯖꯅꯤꯀꯥꯟꯄꯨ ꯌꯥꯝꯅ ꯄꯥꯝꯖꯕꯅꯤ" ꯍꯥꯏꯗꯨꯅ ꯔꯖꯅꯤꯀꯥꯟꯀꯤ ꯑꯦꯛꯇꯤꯡ ꯇꯧꯗꯨꯅ ꯐꯥꯒꯤꯁꯨ ꯇꯧꯔꯝꯃꯤ꯫ ꯃꯇꯥꯡꯁꯤꯗ ꯀꯦꯖꯤ ꯕꯥꯁꯨꯅ, "ꯁꯥꯔ, ꯑꯩꯁꯦ ꯅꯪꯒꯤꯅꯤ ꯍꯥꯏꯕ ꯁꯥꯔꯒꯤ ꯑꯦꯜꯕꯝ ꯏꯁꯩꯗꯣ ꯑꯩꯒꯤ ꯈ꯭ꯋꯥꯏꯗꯒꯤ ꯄꯥꯝꯖꯕ ꯏꯁꯩꯅꯤ" ꯍꯥꯏꯅ ꯍꯥꯏꯔꯛꯄꯗ "ꯑꯩꯒꯤꯁꯨꯅꯤ" ꯍꯥꯏꯅ ꯑꯚꯤꯃꯟꯌꯨꯅ ꯈꯨꯝꯂꯛꯏ꯫ ꯑꯗꯨꯒ ꯑꯃꯨꯛ ꯀꯦꯖꯤꯅ ꯃꯈꯥ ꯇꯥꯔꯛꯏ, "ꯀꯔꯤꯒꯤꯗꯃꯛ ꯏꯁꯩꯗꯣ ꯁꯥꯔꯅ ꯃꯄꯨꯡ ꯐꯥꯅ ꯂꯣꯏꯁꯤꯟꯗ꯭ꯔꯤꯕꯅꯣ?" ꯍꯥꯏꯅ ꯍꯪꯂꯛꯏ꯫ ꯑꯚꯤꯃꯟꯌꯨꯅ ꯃꯔꯝ ꯑꯃꯅ ꯏꯁꯩꯁꯦ ꯃꯄꯨꯡ ꯐꯥꯅ ꯂꯣꯏꯁꯤꯟꯅꯅꯕ ꯀꯥꯎꯊꯣꯛꯍꯟꯈ꯭ꯔꯦ ꯍꯥꯏꯅ ꯈꯨꯝꯃꯤ꯫ ꯑꯗꯨꯒ ꯅꯣꯛꯇꯨꯅ ꯍꯧꯒꯠꯂꯒ ꯂꯩꯈꯤ꯫ ꯑꯚꯤꯃꯟꯌꯨꯒꯤ ꯃꯑꯣꯡꯁꯤꯗ ꯊꯋꯥ ꯁꯥꯗꯕ ꯃꯥꯟꯈꯤꯅꯤ ꯈꯟꯗꯨꯅ ꯂꯥꯛꯃꯤꯟꯅꯔꯤꯕ ꯅꯨꯄꯥꯗꯨꯅ, "ꯅꯈꯣꯏ ꯀꯔꯤꯁꯨ ꯈꯟꯒꯅꯨ, ꯃꯁꯤ ꯃꯥꯒꯤ ꯍꯩꯅꯕꯤ ꯃꯑꯣꯡ ꯃꯇꯧꯅꯤ" ꯍꯥꯏꯅ ꯍꯥꯏꯔꯛꯏ꯫ ꯑꯗꯨꯒ ꯑꯃꯨꯛ ꯀꯦꯖꯤꯅ, "ꯁꯥꯔ, ꯑꯃꯨꯛꯇꯗꯤ ꯍꯥꯏꯕꯤꯌꯨ" ꯍꯥꯏꯅ ꯍꯥꯏꯔꯛꯄꯗ ꯑꯚꯤꯃꯟꯌꯨ ꯕꯤꯔꯅ ꯑꯃꯨꯛ ꯆꯪꯁꯤꯜꯂꯛꯂꯒ ꯐꯝꯗꯨꯅ ꯍꯥꯏꯔꯛꯏ, "ꯑꯩꯒꯤ ꯏꯄꯥꯅ ꯑꯩꯒꯤ ꯏꯃꯥꯗꯣ ꯍꯥꯠꯈꯤ, ꯑꯗꯨꯒ ꯐꯥꯒꯤ ꯇꯧꯕꯅꯤ ꯍꯥꯏꯗꯨꯅ ꯑꯃꯨꯛ ꯅꯣꯛꯊꯣꯔꯛꯂꯒ ꯑꯩꯒꯤ ꯏꯄꯥꯒ ꯏꯃꯥꯒ ꯑꯅꯤꯃꯛ ꯅꯣꯡꯒꯥꯈ꯭ꯔꯦ" ꯍꯥꯏꯅ ꯍꯥꯏꯔꯛꯄꯗ ꯀꯦꯖꯤꯅ, "ꯁꯥꯔ, ꯐꯥꯒꯤꯗꯣ ꯑꯃꯨꯛꯇ ꯂꯦꯞꯄꯤꯕ ꯌꯥꯒꯗ꯭ꯔꯥ? ꯑꯩꯈꯣꯏ ꯁꯥꯔꯕꯨ ꯎꯅꯅꯕꯒꯤꯗꯃꯛ ꯏꯟꯗꯤꯌꯥꯗꯒꯤ ꯃꯐꯝ ꯑꯁꯤꯗ ꯂꯥꯛꯆꯕꯅꯤ꯫ ꯃꯤꯅꯠ 2 ꯈꯛꯇꯪ ꯄꯨꯛꯅꯤꯡ ꯆꯪꯅ ꯇꯁꯦꯡꯕ ꯄꯥꯎꯈꯨꯝꯗꯣ ꯄꯤꯕꯤꯌꯨ꯫" ꯑꯁꯨꯝꯅ ꯍꯥꯏꯔꯒ ꯀꯦꯖꯤꯅ ꯑꯚꯤꯃꯟꯌꯨꯗ ꯍꯪꯉꯤ, "ꯁꯥꯔ, ꯀꯔꯤꯒꯤꯗꯃꯛꯇ ꯁꯥꯔꯒꯤ ꯏꯁꯩꯗꯣ ꯃꯄꯨꯡ ꯐꯥꯅ ꯂꯣꯏꯁꯤꯟꯗ꯭ꯔꯤꯕꯅꯣ? ꯃꯁꯤꯒꯤ ꯏꯁꯩꯁꯤ ꯃꯄꯨꯡ ꯐꯥꯍꯟꯅꯕ ꯏꯁꯩꯁꯤꯒꯤ ꯑꯔꯣꯏꯕ ꯁꯔꯨꯛꯇ ꯀꯔꯤ ꯃꯔꯝ ꯂꯩꯕꯅꯣ? ꯑꯗꯨꯒ ꯀꯅꯥꯒꯤꯗꯃꯛꯇ ꯏꯁꯩꯁꯤ ꯁꯥꯔꯅ ꯏꯕꯤꯈꯤꯕꯅꯣ? ꯑꯗꯣꯝꯅ ꯃꯍꯥꯛꯄꯨ ꯇꯁꯦꯡꯅ ꯅꯨꯡꯁꯤ, ꯍꯧꯖꯤꯛꯁꯨ ꯅꯨꯡꯁꯤꯔꯤꯕ ꯅꯠꯇ꯭ꯔꯥ? ꯑꯗꯣꯝꯅ ꯅꯨꯡꯁꯤꯔꯤꯕ ꯃꯤꯁꯛꯇꯨꯅ ꯂꯥꯞꯅ ꯆꯠꯈꯤꯕꯗ, ꯀꯥꯏꯅꯈꯤꯕꯗ ꯑꯗꯣꯝ ꯍꯔꯥꯎꯅ ꯂꯩꯕ ꯉꯝꯕꯤꯕ꯭ꯔꯥ?" ꯑꯁꯨꯝꯅ ꯍꯪꯂꯛꯄꯗ ꯑꯚꯤꯃꯟꯌꯨꯅ, "ꯅꯪ ꯈꯪꯕ꯭ꯔꯥ? ꯁꯤꯈ꯭ꯔꯕ ꯃꯇꯨꯡꯗ ꯀꯔꯤ ꯇꯧꯏ ꯍꯥꯏꯕ?" ꯀꯦꯖꯤꯅ, "ꯈꯪꯗꯦ, ꯀꯔꯤ ꯇꯧꯏ?" ꯍꯥꯏꯅ ꯈꯨꯝꯕꯗ ꯑꯚꯤꯃꯟꯌꯨꯅ ꯅꯣꯛꯇꯨꯅ, "ꯀꯝꯗꯧꯅ ꯑꯩꯅ ꯈꯪꯒꯅꯤ? ꯑꯩ ꯍꯧꯖꯤꯛ ꯍꯤꯡꯂꯒ ꯂꯩꯔꯤ꯫ ꯑꯗꯨꯕꯨ ꯑꯩꯅ ꯁꯤꯈ꯭ꯔꯕ ꯃꯇꯨꯡꯗ ꯑꯩ ꯚꯨꯠ ꯑꯣꯏꯅ ꯂꯥꯛꯀꯅꯤ꯫ ꯑꯗꯨꯒ ꯅꯪꯉꯣꯟꯗ ꯁꯣꯏꯗꯅ ꯍꯥꯏꯒꯦ꯫ ꯑꯗꯨꯒ ꯅꯪꯅ ꯈꯪꯂꯅꯤ꯫" ꯑꯚꯤꯃꯟꯌꯨꯒꯤ ꯊꯋꯥ ꯁꯥꯗꯕ ꯃꯥꯟꯕ ꯃꯑꯣꯡ ꯃꯇꯧꯁꯤꯗ ꯃꯦꯅꯤꯅ ꯁꯥꯎꯗꯨꯅ ꯆꯠꯂꯁꯤ ꯍꯥꯏꯗꯨꯅ ꯀꯦꯖꯤꯕꯨ ꯃꯈꯨꯠ ꯄꯥꯏꯗꯨꯅ ꯍꯧꯒꯠꯂꯒ ꯆꯠꯄ ꯍꯧꯏ꯫ ꯃꯇꯥꯡꯁꯤꯗ ꯑꯚꯤꯃꯟꯌꯨꯅ, "ꯀꯅꯥꯒꯨꯝꯕ ꯅꯪꯅ ꯅꯨꯡꯁꯤꯖꯕ ꯃꯤꯁꯛ ꯑꯃ ꯁꯤꯈꯤꯕ ꯃꯇꯝꯗ ꯅꯪ ꯅꯁꯥ ꯅꯊꯟꯇ ꯍꯤꯡꯅꯕ ꯍꯣꯠꯅꯒꯅꯤ, ꯑꯗꯨꯒ ꯏꯁꯥ ꯏꯊꯟꯇ ꯁꯨꯁꯥꯏꯗ ꯇꯧꯗꯨꯅ ꯁꯤꯖꯕ ꯍꯥꯏꯕꯁꯤ ꯏꯂꯤꯒꯦꯜ ꯑꯣꯏ꯫ ꯃꯁꯤ ꯑꯥꯏꯟꯅ ꯌꯥꯗꯦ꯫ ꯅꯈꯣꯏ ꯑꯅꯤꯒꯤ ꯃꯔꯛꯇ ꯑꯃ ꯍꯥꯟꯅ ꯁꯤꯈꯤꯕ ꯃꯇꯝꯗ ꯅꯈꯣꯏ ꯅꯣꯛꯄ ꯉꯝꯒꯗ꯭ꯔꯥ?" ꯑꯁꯨꯝꯅ ꯍꯥꯏꯔꯛꯄꯗ ꯃꯦꯅꯤ ꯑꯃꯗꯤ ꯀꯤꯖꯤ ꯃꯈꯣꯏ ꯑꯅꯤ ꯍꯣꯇꯦꯜ ꯑꯗꯨꯒꯤ ꯃꯄꯥꯟꯗ ꯊꯣꯛꯈꯤ꯫ ꯑꯚꯤꯃꯟꯌꯨꯅ ꯂꯥꯎꯗꯨꯅ, "ꯀꯔꯤꯒꯤꯗꯃꯛꯇ ꯑꯩꯒꯤ ꯏꯁꯩ ꯃꯄꯨꯡ ꯐꯥꯅ ꯂꯣꯏꯁꯤꯟꯗ꯭ꯔꯤꯕꯅꯣ ꯍꯥꯏꯅ ꯍꯪꯂꯤꯕꯗꯣ? ꯃꯗꯨꯒꯤ ꯃꯔꯝꯗꯤ ꯄꯨꯟꯁꯤꯁꯦ ꯃꯄꯨꯡ ꯐꯥꯗꯦ, ꯑꯗꯨꯒꯤꯅꯤ" ꯑꯁꯨꯝꯅ ꯀꯟꯅ ꯂꯥꯎꯗꯨꯅ ꯍꯥꯏꯔꯛꯏ꯫ ꯑꯗꯨꯒ ꯀꯤꯖꯤ ꯑꯃꯗꯤ ꯃꯦꯅꯤ ꯃꯐꯝ ꯑꯃꯗ ꯂꯥꯛꯂꯒ ꯋꯥꯔꯤ ꯁꯥꯟꯅꯔꯤ꯫ ꯀꯤꯖꯤꯅ ꯍꯥꯏ, "ꯃꯍꯥꯛꯅ ꯍꯥꯏꯔꯛꯂꯤꯕꯗꯣ ꯑꯆꯨꯝꯕꯅꯤ꯫ ꯃꯤꯄꯨꯝ ꯈꯨꯗꯤꯡꯃꯛ ꯃꯥꯒꯤ ꯅꯨꯡꯁꯤꯅꯖꯕ ꯃꯤꯁꯛꯇꯣ ꯃꯥꯡꯈꯤꯕ ꯃꯇꯝꯗ ꯀꯩꯗꯧꯉꯩꯗ ꯍꯔꯥꯎꯅ ꯂꯩꯕ ꯉꯝꯂꯣꯏ꯫ ꯃꯈꯣꯏꯒꯤ ꯍꯔꯥꯎꯕ ꯃꯤꯅꯣꯛꯇꯣ ꯃꯥꯡꯈꯤꯅꯤ꯫ ꯃꯇꯧ ꯀꯔꯝꯅ ꯏꯃꯥꯒ ꯏꯄꯥꯒꯅ ꯍꯤꯡꯍꯧꯒꯅꯤ? ꯅꯪꯅ ꯃꯇꯧ ꯀꯔꯝꯅ ꯍꯤꯡꯍꯧꯒꯅꯤ? ꯑꯆꯨꯝꯕꯅꯤ, ꯄꯨꯟꯁꯤꯁꯦ ꯃꯍꯥꯛꯀꯤ ꯏꯁꯩꯒꯨꯝꯅ ꯃꯄꯨꯡ ꯐꯥꯗꯦ꯫" ꯋꯥꯐꯝꯁꯤꯗ ꯃꯦꯅꯤꯅ, "ꯑꯩꯅ ꯅꯪꯒꯤꯗꯃꯛ ꯏꯁꯩꯗꯨ ꯃꯄꯨꯡ ꯐꯥꯅ ꯂꯣꯏꯁꯤꯟꯒꯅꯤ, ꯑꯗꯨꯒ ꯑꯩꯅ ꯏꯁꯩꯗꯨ ꯁꯛꯄ ꯌꯥꯏ" ꯍꯥꯏꯔꯛꯄꯗ ꯀꯤꯖꯤꯅ, "ꯃꯁꯤ ꯐꯥꯒꯤ ꯅꯠꯇꯦ" ꯍꯥꯏ꯫ ꯃꯦꯅꯤꯅ "ꯅꯣꯛꯑꯣ" ꯍꯥꯏꯅ ꯍꯥꯏ꯫ ꯑꯗꯨꯒ ꯐꯤꯂꯝ ꯑꯁꯤꯒꯤ ꯅꯤꯡꯊꯤꯖꯔꯕ ꯏꯁꯩ ꯑꯃꯒ ꯂꯣꯏꯅꯅ ꯀꯤꯖꯤ, ꯃꯃꯥ ꯑꯃꯗꯤ ꯃꯦꯅꯤ ꯃꯈꯣꯏ ꯑꯍꯨꯝ ꯄꯦꯔꯤꯁꯀꯤ ꯇꯣꯉꯥꯟ ꯇꯣꯉꯥꯟꯕ ꯅꯤꯡꯊꯤꯖꯔꯕ ꯃꯐꯝꯁꯤꯡꯗ ꯆꯠꯇꯨꯅ ꯌꯦꯡꯂꯤ꯫ ꯃꯁꯤꯒꯤ ꯃꯇꯨꯡꯗ ꯀꯤꯖꯤ ꯑꯃꯗꯤ ꯃꯦꯅꯤ ꯃꯐꯝ ꯑꯃꯗ ꯂꯥꯛꯇꯨꯅ ꯋꯥꯔꯤ ꯁꯥꯟꯅꯔꯤ꯫ ꯀꯤꯖꯤꯅ ꯍꯥꯏ, "ꯏꯃꯥꯅꯨꯑꯦꯜ ꯔꯥꯖꯀꯨꯃꯥꯔ ꯖꯨꯅꯤꯌꯔ, ꯑꯩꯒꯤ ꯑꯣꯛꯁꯤꯖꯦꯟ ꯕꯦꯒ ꯄꯨꯁꯄꯤꯟꯗꯔꯁꯤꯅ ꯑꯩꯒꯤ ꯂꯪꯁꯀꯤꯗꯃꯛꯇ ꯇꯉꯥꯏ ꯐꯗꯕ, ꯌꯥꯎꯗꯕ ꯌꯥꯗꯕ ꯑꯃꯅꯤ꯫ ꯑꯗꯨꯒ ꯅꯪꯅ ꯑꯩꯒꯤ ꯊꯃꯣꯏꯒꯤ ꯇꯉꯥꯏ ꯐꯗꯕ ꯑꯃꯅꯤ꯫ ꯅꯪꯅ ꯏꯅꯥꯛꯇ ꯅꯛꯅ ꯂꯩꯕ ꯃꯇꯝꯗ, ꯃꯇꯝ ꯄꯨꯝꯅꯃꯛꯇ ꯑꯩꯒꯤ ꯊꯃꯣꯏꯒꯤ ꯃꯤꯍꯨꯜꯁꯦ ꯐꯥꯖꯤꯟꯕ ꯉꯝꯗꯅ ꯀꯟꯅ ꯆꯣꯡꯏ꯫ ꯏꯃꯥꯅꯨꯑꯦꯜ ꯔꯥꯖꯀꯨꯃꯥꯔ ꯖꯨꯅꯤꯌꯔ, ꯑꯩ ꯅꯪꯕꯨ ꯇꯁꯦꯡꯅ ꯅꯨꯡꯁꯤ꯫" ꯀꯤꯖꯤꯅ ꯑꯁꯨꯝꯅ ꯍꯥꯏꯔꯛꯄꯗ ꯃꯦꯅꯤꯗꯨ ꯃꯀꯣꯛ ꯂꯨꯛꯊꯗꯨꯅ ꯃꯄꯤ ꯏꯔꯥ ꯆꯦꯜꯂꯗꯨꯅ ꯂꯩ꯫ ꯀꯤꯖꯤꯅ, "ꯅꯪ ꯀꯩꯗꯧꯔꯒꯦ? ꯑꯩꯉꯣꯟꯗ ꯍꯥꯏꯔꯛꯑꯣ" ꯍꯥꯏꯅ ꯍꯥꯏ꯫ ꯃꯦꯅꯤꯅ, "ꯅꯪꯒꯤ ꯅꯁꯥ ꯌꯦꯡꯕꯒꯤ ꯍꯣꯁꯄꯤꯇꯥꯜꯗ ꯆꯠꯇ꯭ꯔꯤꯉꯩ ꯃꯃꯥꯡꯗ ꯑꯩꯒꯤ ꯍꯛꯆꯥꯡꯁꯦ ꯀꯥ ꯍꯦꯟꯅ ꯆꯤꯛꯄ ꯐꯥꯎꯔꯛꯄꯗꯒꯤ ꯑꯩꯅ PET scan ꯇꯧꯗꯨꯅ ꯌꯦꯡꯊꯣꯛꯈꯤ꯫ ꯔꯤꯄꯣꯔꯠ ꯑꯗꯨꯗ ꯈ꯭ꯔꯤꯁꯃꯥꯁ ꯇ꯭ꯔꯤꯒꯨꯝꯅ ꯃꯉꯥꯜ ꯐꯥꯎꯔꯦ꯫" ꯑꯁꯨꯝꯅ ꯍꯥꯏꯔꯒ ꯃꯦꯅꯤ ꯊꯃꯣꯏꯒꯤ ꯑꯋꯥꯕꯁꯤꯡꯗꯣ ꯎꯠꯊꯣꯛꯇꯅ ꯈꯥꯡꯖꯤꯟꯅꯕ ꯍꯣꯠꯅꯖꯩ꯫ ꯃꯦꯅꯤꯒꯤ ꯍꯛꯆꯥꯡꯒꯤ ꯐꯤꯕꯝ ꯀꯥ ꯍꯦꯟꯅ ꯁꯣꯛꯆꯤꯜꯂꯛꯄꯒꯤ ꯋꯥꯐꯝ ꯑꯁꯤ ꯇꯥꯕꯗ ꯀꯤꯖꯤꯁꯨ ꯑꯋꯥꯕꯒꯤ ꯃꯊꯛꯇ ꯍꯦꯟꯅ ꯑꯋꯥꯕ ꯑꯃ ꯑꯣꯏꯔꯝꯃꯤ꯫ ꯃꯦꯅꯤꯅ ꯑꯃꯨꯛ ꯃꯈꯥ ꯇꯥꯅ, "ꯑꯗꯨꯕꯨ ꯑꯩ ꯁꯤꯔꯣꯏ, ꯑꯩ ꯃꯐꯝ ꯀꯩꯗꯁꯨ ꯆꯠꯂꯣꯏ꯫ ꯑꯁꯨꯝꯅ ꯑꯩꯈꯣꯏ ꯑꯅꯤ ꯃꯇꯝ ꯄꯨꯝꯕꯗ ꯍꯤꯡꯃꯤꯟꯅꯗꯨꯅ ꯂꯩꯈꯤꯅꯤ꯫" ꯑꯁꯨꯝꯅ ꯍꯥꯏꯔꯒ ꯃꯈꯣꯏ ꯑꯅꯤꯃꯛ ꯁꯦꯔꯤ ꯍꯥꯏꯅ ꯍꯥꯏꯅꯗꯨꯅ ꯀꯞꯂꯦ꯫ ꯑꯁꯨꯝꯅ ꯁꯤꯟ ꯑꯁꯤ ꯂꯣꯏꯔꯗꯨꯅ ꯃꯈꯣꯏ ꯍꯧꯖꯤꯛ ꯄꯦꯔꯤꯁ ꯊꯥꯗꯣꯛꯇꯨꯅ ꯖꯝꯁꯦꯗꯄꯨꯔꯒꯤ ꯂꯩꯃꯥꯏꯗ ꯊꯨꯡꯂꯔꯦ꯫ ꯌꯨꯝ ꯌꯧꯔꯕꯗ ꯃꯦꯅꯤꯒ ꯃꯈꯣꯏ ꯑꯅꯤꯁꯦ ꯏꯁꯣꯔꯅ ꯁꯦꯠꯅ ꯈꯥꯏꯅꯍꯜꯂꯅꯤ ꯈꯜꯂꯨꯕꯗ ꯀꯤꯖꯤ ꯃꯈꯣꯜ ꯍꯧꯅ ꯀꯞꯂꯝꯃꯤ꯫ ꯃꯦꯅꯤꯁꯨ ꯍꯥꯏꯅꯤꯡꯉꯥꯏ ꯂꯩꯇꯅ ꯋꯥꯈꯜ ꯋꯥꯅ ꯀꯞꯇꯨꯅ ꯂꯩ꯫ ꯃꯦꯅꯤꯒꯤ ꯑꯣꯏꯔꯛꯂꯤꯕ ꯍꯛꯆꯥꯡꯒꯤ ꯐꯤꯕꯝꯁꯤꯗ ꯃꯦꯅꯤꯒꯤ ꯃꯃꯥ, ꯃꯄꯥ ꯑꯃꯗꯤ ꯃꯕꯣꯛꯁꯨ ꯂꯣꯏꯕ ꯅꯥꯏꯗꯕ ꯄꯤꯒ ꯂꯣꯏꯅꯗꯨꯅ ꯋꯥꯅ ꯈꯥꯡꯂꯤ꯫ ꯃꯊꯪꯒꯤ ꯁꯤꯟꯗ ꯃꯦꯅꯤ ꯍꯣꯁꯄꯤꯇꯥꯜꯗ ꯑꯦꯗꯃꯤꯠ ꯇꯧꯗꯨꯅ ꯂꯩ꯫ ꯀꯤꯖꯤ ꯑꯃꯗꯤ ꯃꯦꯅꯤꯒꯤ ꯃꯃꯥꯟꯅꯕ ꯖꯒꯗꯤꯁ ꯄꯥꯟꯗꯦꯁꯨ ꯃꯦꯅꯤꯒꯤ ꯃꯅꯥꯛꯇ ꯂꯩꯗꯨꯅ ꯐꯥꯒꯤ ꯇꯧꯅꯗꯨꯅ ꯅꯣꯛꯃꯤꯟꯅꯔꯤ꯫ ꯑꯁꯨꯝꯅ ꯃꯦꯅꯤꯒꯤ ꯍꯛꯆꯥꯡꯒꯤ ꯐꯤꯕꯝ ꯑꯁꯤ ꯅꯣꯡꯃ ꯅꯣꯡꯃꯒꯤ ꯁꯣꯛꯆꯤꯜꯂꯛꯄꯅ ꯇꯝꯕ ꯉꯝꯗꯕ ꯐꯤꯕꯝ ꯑꯃꯗ ꯂꯥꯛꯄꯅ ꯃꯈꯣꯏꯒꯤ ꯅꯝꯕ ꯂꯣꯏꯁꯤꯟꯗꯅ ꯂꯩꯔꯤꯕ ꯐꯤꯂꯝ ꯑꯗꯨ ꯂꯣꯏꯁꯤꯟꯗꯨꯅ ꯃꯦꯃꯣꯔꯤ ꯑꯣꯏꯅ ꯊꯝꯕ ꯄꯥꯝꯕꯗꯒꯤ ꯀꯤꯖꯤ ꯃꯦꯅꯤꯒꯤ ꯃꯅꯥꯛꯇ ꯂꯥꯛꯇꯨꯅ, "ꯃꯦꯅꯤ, ꯍꯧꯒꯠꯂꯣ, ꯅꯪꯅ ꯑꯩꯁꯦ ꯍꯤꯔꯣꯏꯟ ꯀꯨꯝꯍꯟꯒꯅꯤ ꯍꯥꯏꯈꯤꯕ ꯅꯠꯇ꯭ꯔꯥ? ꯅꯪ ꯀꯥꯎꯊꯣꯛꯂꯕ꯭ꯔꯥ?" ꯍꯥꯏꯅ ꯍꯪꯉꯤ꯫ ꯃꯦꯅꯤꯅ ꯀꯥꯎꯗꯦ ꯍꯥꯏ꯫ ꯑꯗꯨꯒ ꯑꯃꯨꯛ ꯀꯤꯖꯤꯅ, "ꯖꯒꯗꯤꯁ ꯄꯥꯟꯗꯦꯒꯤ ꯐꯤꯂꯝꯗꯣ ꯀꯅꯥꯅ ꯂꯣꯏꯁꯤꯟꯒꯅꯤ?" ꯑꯁꯨꯝꯅ ꯍꯪꯂꯛꯄꯗ, "ꯑꯩꯅ ꯂꯣꯏꯁꯤꯟꯒꯅꯤ" ꯍꯥꯏꯔꯛꯏ꯫ ꯀꯤꯖꯤꯅ ꯀꯔꯝ ꯀꯥꯟꯗꯅꯣ ꯍꯪꯉꯤ꯫ "ꯍꯧꯖꯤꯛ" ꯍꯥꯏꯅ ꯃꯦꯅꯤꯅ ꯈꯨꯝꯃꯤ꯫ ꯀꯤꯖꯤꯅ ꯐꯤꯂꯝꯗꯣ ꯍꯧꯖꯤꯛ ꯂꯣꯏꯁꯤꯜꯍꯧꯗ꯭ꯔꯕꯗꯤ ꯀꯩꯗꯧꯉꯩꯗ ꯑꯃꯨꯛ ꯍꯟꯅ ꯂꯣꯏꯁꯤꯟꯕ ꯉꯝꯂꯔꯣꯏ ꯍꯥꯏꯔꯛꯏ꯫ ꯑꯁꯨꯝꯅ ꯋꯥꯔꯤ ꯁꯥꯟꯅꯔꯕ ꯃꯇꯨꯡꯗ ꯃꯈꯣꯏꯒꯤ ꯂꯣꯏꯁꯤꯟꯗꯅ ꯂꯩꯔꯤꯕ ꯐꯤꯂꯝ ꯑꯗꯨ ꯅꯝꯕ ꯍꯧꯏ꯫ ꯐꯤꯂꯝ ꯑꯁꯤꯗ ꯀꯤꯖꯤꯒꯤ ꯃꯃꯥ ꯑꯃꯗꯤ ꯃꯄꯥꯁꯨ ꯌꯥꯎꯏ꯫ ꯑꯁꯨꯝꯅ ꯐꯤꯂꯝ ꯑꯗꯨ ꯃꯄꯨꯡ ꯐꯥꯅ ꯅꯝꯕ ꯂꯣꯏꯁꯤꯟꯈꯤ꯫ ꯑꯗꯨꯒ ꯍꯧꯖꯤꯛ ꯃꯦꯅꯤꯅ ꯀꯤꯖꯤꯗ ꯀꯣꯜ ꯇꯧꯔꯛꯇꯨꯅ, "ꯀꯤꯖꯤ, ꯅꯪ ꯍꯧꯖꯤꯛ ꯄꯥꯌꯦꯜ ꯊꯤꯌꯦꯇꯔꯗ ꯂꯥꯛꯄ ꯌꯥꯒꯗ꯭ꯔꯥ?" ꯍꯥꯏꯔꯛꯏ꯫ ꯀꯤꯖꯤꯅ ꯀꯔꯤꯒꯤꯅꯣ, ꯀꯔꯤ ꯇꯧꯔꯦ ꯍꯥꯏꯅ ꯍꯪꯉꯤ꯫ "ꯑꯩ ꯅꯪꯒꯤ ꯃꯇꯦꯡ ꯗꯔꯀꯥꯔ ꯑꯣꯏꯔꯦ" ꯍꯥꯏꯅ ꯃꯦꯅꯤꯅ ꯍꯥꯏꯔꯛꯄꯗꯒꯤ ꯄꯥꯌꯦꯜ ꯊꯤꯌꯦꯇꯔꯗ ꯀꯤꯖꯤ ꯂꯥꯛꯈꯤ꯫ ꯃꯐꯝꯗꯨꯗ ꯃꯦꯅꯤ ꯐꯤꯂꯝ ꯌꯦꯡꯂꯝꯕꯗꯒꯤ ꯃꯁꯥꯗꯨ ꯀꯥ ꯍꯦꯟꯅ ꯁꯣꯛꯆꯤꯜꯂꯛꯇꯨꯅ ꯑꯋꯥꯕ ꯐꯤꯕꯝ ꯑꯃꯗ ꯂꯩꯔꯝꯃꯤ꯫ "ꯑꯩ ꯌꯨꯝꯒꯤ ꯃꯤꯗ ꯀꯣꯜ ꯇꯧꯒꯦ" ꯍꯥꯏꯅ ꯀꯤꯖꯤꯅ ꯍꯥꯏꯕꯗ ꯃꯦꯅꯤꯅ ꯃꯤ ꯑꯃꯠꯇ ꯄꯥꯎ ꯄꯤꯔꯨꯅꯨ ꯍꯥꯏꯗꯨꯅ ꯐꯣꯟ ꯑꯗꯨ ꯄꯤꯔꯛꯎ ꯌꯥꯗꯦ꯫ ꯃꯁꯤꯗꯒꯤ ꯀꯤꯖꯤꯅ ꯑꯦꯝꯕꯨꯂꯦꯟꯁ ꯀꯧꯗꯨꯅ ꯇꯥꯇꯥ ꯍꯣꯁꯄꯤꯇꯥꯜꯗ ꯄꯨꯈꯠꯇꯨꯅ ꯃꯦꯅꯤ ꯂꯥꯏꯀꯠꯅꯈꯤ꯫ ꯃꯁꯤꯒꯤ ꯃꯇꯨꯡꯗ ꯅꯨꯃꯤꯠ ꯈꯔꯅꯤꯒꯤ ꯃꯇꯨꯡꯗ ꯃꯦꯅꯤꯁꯨ ꯌꯨꯝꯗ ꯄꯨꯊꯔꯛꯈꯤ꯫ ꯑꯗꯨꯕꯨ ꯃꯍꯥꯛ ꯀꯌꯥꯝ ꯀꯨꯏꯅ ꯍꯤꯡꯗꯨꯅ ꯂꯩꯒꯅꯤ ꯍꯥꯏꯕꯗꯤ ꯍꯥꯏꯕ ꯉꯝꯗꯦ꯫ ꯀꯤꯖꯤꯒꯤ ꯏꯃꯨꯡ ꯃꯅꯨꯡ ꯍꯧꯖꯤꯛ ꯄꯨꯟꯅ ꯆꯥꯛ ꯆꯥꯃꯤꯟꯅꯔꯤ꯫ ꯆꯥꯛ ꯆꯥꯔꯤꯉꯩ ꯇꯥꯟꯖꯥ ꯑꯁꯤꯗ ꯃꯦꯅꯤꯅ ꯀꯤꯖꯤꯗ ꯀꯣꯜ ꯇꯧꯔꯛꯏ꯫ ꯑꯗꯨꯒ ꯃꯦꯅꯤꯅ, "ꯀꯤꯖꯤ ꯕꯥꯁꯨ, ꯑꯩꯅ ꯅꯉꯣꯟꯗ ꯍꯥꯏꯈꯤꯕꯗꯣ, ꯑꯩꯅ ꯁꯤꯔꯕ ꯃꯇꯨꯡꯗ ꯑꯩꯒꯤ ꯁꯤꯕꯒꯤ ꯊꯧꯔꯝ ꯄꯥꯡꯊꯣꯛꯄꯗ ꯅꯪꯅ ꯑꯩꯕꯨ ꯊꯥꯒꯠꯄꯒꯤ ꯋꯥꯍꯩ ꯉꯥꯡꯒꯗꯕꯅꯤ ꯍꯥꯏꯗꯅ꯫ ꯉꯥꯡꯅꯅꯕ ꯋꯥꯗꯣ ꯅꯪ ꯀꯔꯤꯃꯠꯇ ꯏꯔꯒ ꯊꯝꯗ꯭ꯔꯤꯕ꯭ꯔꯥ? ꯍꯧꯖꯤꯛ ꯆꯔꯆꯇ ꯂꯥꯛꯑꯣ" ꯍꯥꯏꯅ ꯍꯥꯏꯔꯛꯏ꯫ ꯃꯁꯤꯗꯒꯤ ꯆꯥꯛ ꯆꯥꯔꯝꯕꯗꯒꯤ ꯀꯤꯖꯤ ꯍꯧꯒꯠꯇꯨꯅ ꯃꯦꯅꯤꯒꯤ ꯃꯅꯥꯛꯇ ꯆꯔꯆꯇ ꯆꯠꯈꯤ꯫ ꯃꯐꯝ ꯑꯁꯤꯗ ꯍꯧꯖꯤꯛ ꯖꯒꯗꯤꯁ ꯄꯥꯟꯗꯦꯁꯨ ꯂꯩꯔꯤ꯫ ꯃꯍꯥꯛꯇꯤ ꯃꯃꯤꯠ ꯑꯅꯤꯃꯛ ꯎꯗ꯭ꯔꯕꯅꯤꯅ ꯃꯦꯅꯤꯅ ꯈꯣꯡꯀꯥꯞ ꯃꯉꯥꯔꯛ ꯊꯥꯡꯉꯣ, ꯑꯗꯨꯒ ꯌꯦꯠꯂꯣꯝꯗ ꯆꯨꯝꯅ ꯆꯠꯂꯣ ꯍꯥꯏꯗꯨꯅ ꯇꯥꯛꯂꯒ ꯋꯥ ꯉꯥꯡꯐꯝ ꯁ꯭ꯇꯦꯖ ꯑꯗꯨꯗ ꯀꯥꯈꯠꯂꯤ꯫ ꯑꯗꯨꯒ ꯌꯧꯔꯦ ꯍꯥꯏꯅ ꯑꯃꯨꯛ ꯍꯥꯏ꯫ ꯀꯤꯖꯤꯁꯨ ꯃꯐꯝ ꯑꯁꯤꯗ ꯍꯧꯖꯤꯛ ꯌꯧꯔꯛꯇꯨꯅ ꯀꯔꯤ ꯇꯧꯔꯤꯅꯣ ꯍꯥꯏꯅ ꯍꯪꯂꯛꯏ꯫ ꯖꯒꯗꯤꯁ ꯄꯥꯟꯗꯦꯅ ꯃꯦꯅꯤꯗ, "ꯀꯤꯖꯤꯗꯁꯨ ꯍꯥꯏꯈ꯭ꯔꯣ ꯀꯔꯤ ꯇꯧꯔꯤꯅꯣ ꯍꯥꯏꯕꯗꯣ", ꯑꯁꯨꯝꯅ ꯍꯥꯏꯔꯛꯏ꯫ ꯑꯗꯨꯒ ꯃꯦꯅꯤꯅ ꯀꯤꯖꯤꯗ, "ꯑꯩꯅ ꯁꯤꯔꯕ ꯃꯇꯨꯡꯗ ꯄꯥꯡꯊꯣꯛꯄ ꯊꯧꯔꯝꯗꯣ ꯑꯩ ꯏꯁꯥ ꯌꯥꯎꯕ ꯄꯥꯝꯃꯤ꯫ ꯑꯗꯨꯝ ꯑꯣꯏꯅꯃꯛ ꯑꯩ ꯃꯐꯝ ꯁ꯭ꯋꯥꯏꯗ ꯚꯨꯠ ꯑꯣꯏꯅ ꯆꯠꯂꯒ ꯑꯗꯨꯝ ꯂꯩꯒꯅꯤ꯫ ꯑꯗꯨꯒꯤ ꯍꯧꯖꯤꯛ ꯄ꯭ꯔꯤꯚ꯭ꯌꯨ ꯇꯧꯕꯅꯤ" ꯍꯥꯏꯅ ꯑꯁꯨꯝꯅ ꯍꯥꯏꯔꯒ ꯖꯒꯗꯤꯁ ꯄꯥꯟꯗꯦꯗ ꯉꯥꯡꯕ ꯍꯧꯔꯣ ꯍꯥꯏꯅ ꯍꯥꯏ꯫ ꯑꯗꯨꯒ ꯖꯒꯗꯤꯁ ꯄꯥꯟꯗꯦꯅ, "ꯑꯩꯗꯤ ꯉꯥꯡꯅꯅꯕ ꯀꯔꯤꯃꯠꯇ ꯁꯦꯝ ꯁꯥꯍꯧꯗ꯭ꯔꯦꯅꯦ" ꯍꯥꯏꯅ ꯍꯥꯏꯔꯒ ꯋꯥ ꯉꯥꯡꯕ ꯍꯧꯔꯛꯏ꯫ ꯃꯦꯅꯤꯁꯤ ꯆꯍꯤ 24 ꯁꯨꯈ꯭ꯔꯦ꯫ ꯑꯁꯨꯝꯅ ꯉꯥꯡꯕ ꯍꯧꯔꯛꯄꯗ ꯃꯦꯅꯤꯅ, "ꯑꯩꯗꯤ ꯆꯍꯤ 23ꯅꯤ" ꯍꯥꯏꯅ ꯍꯥꯏꯔꯛꯏ꯫ ꯖꯒꯗꯤꯁ ꯄꯥꯟꯗꯦꯅ ꯑꯃꯨꯛ ꯃꯦꯅꯤꯗ, "ꯃꯦꯅꯤ, ꯅꯪ ꯁꯤꯈ꯭ꯔꯕꯅꯤ꯫ ꯅꯪ ꯁꯤꯕꯒꯤ ꯊꯧꯔꯝꯅꯤ ꯇꯧꯔꯤꯁꯦ꯫ ꯑꯗꯨꯒ ꯅꯪꯅ ꯀꯔꯤꯒꯤꯅꯣ ꯋꯥ ꯉꯥꯡꯂꯛꯏꯁꯦ?" ꯍꯥꯏꯅ ꯍꯥꯏ꯫ ꯑꯗꯨꯒ ꯃꯍꯥꯛꯀꯤ ꯋꯥ ꯉꯥꯡꯕꯗꯣ ꯑꯃꯨꯛ ꯃꯈꯥ ꯇꯥꯔꯛꯏ꯫ ꯃꯦꯅꯤꯅ ꯆꯍꯤ 19 ꯁꯨꯔꯛꯄꯗ ꯑꯩꯒ ꯃꯥꯒ ꯊꯦꯡꯅꯈꯤꯕꯅꯤ꯫ ꯃꯍꯥꯛꯁꯦ ꯀꯤꯂꯔꯒꯤ ꯃꯤꯅꯣꯛ ꯅꯣꯛꯏ꯫ ꯑꯩꯒ ꯃꯥꯒ ꯎꯅꯕ ꯃꯇꯝꯗ ꯑꯩꯁꯦ ꯃꯥꯅ ꯄꯨꯡꯁꯨꯝ ꯁꯨꯝꯍꯠꯈꯤ꯫ ꯑꯩꯒꯤ ꯐꯦꯃꯤꯂꯤꯁꯤ ꯕꯤꯍꯥꯔꯗ ꯂꯩ꯫ ꯃꯦꯅꯤ ꯑꯃꯗꯤ ꯃꯍꯥꯛꯀꯤ ꯏꯕꯣꯛꯅ ꯑꯩꯒꯤꯗꯤ ꯃꯐꯝꯁꯤꯗ ꯏꯃꯨꯡ ꯃꯅꯨꯡ ꯑꯣꯏꯅ ꯂꯩꯕꯅꯤ꯫ ꯑꯩꯒꯤ ꯑꯁꯦꯡꯕ ꯏꯃꯨꯡ ꯃꯅꯨꯡꯗꯒꯤꯗꯤ ꯃꯈꯣꯏꯅ ꯑꯩꯕꯨ ꯅꯨꯡꯁꯤꯕꯤꯕ, ꯈꯟꯕꯤꯕꯁꯤꯅ ꯌꯥꯝ ꯍꯦꯜꯂꯤ꯫ ꯀꯔꯤꯒꯨꯝꯕ ꯃꯇꯝꯗ ꯑꯩꯅ ꯈꯜꯂꯛꯏ, ꯑꯩꯒꯤ ꯃꯤꯠ ꯑꯅꯤꯃꯛ ꯎꯈꯤꯗꯕꯁꯦ ꯃꯁꯤꯅ ꯈ꯭ꯋꯥꯏꯗꯒꯤ ꯐꯔꯕꯅꯤ ꯍꯥꯏꯅ꯫ ꯃꯔꯝꯗꯤ ꯑꯩꯒꯤ ꯅꯨꯡꯁꯤꯔꯕ ꯃꯔꯨꯞ ꯃꯦꯅꯤ ꯂꯩꯇ꯭ꯔꯕ ꯇꯥꯏꯕꯪꯁꯦ ꯑꯩꯅ ꯑꯃꯨꯛ ꯍꯟꯅ ꯎꯕ ꯄꯥꯝꯗꯦ꯫ ꯑꯩꯒꯤ ꯃꯤꯠ ꯑꯅꯤꯃꯛ ꯎꯈꯤꯗ꯭ꯔꯦ, ꯑꯗꯨꯕꯨ ꯑꯩꯅ ꯃꯤꯠ ꯎꯔꯤꯉꯩ ꯃꯇꯝꯗ ꯎꯈꯤꯕ ꯃꯦꯅꯤꯒꯤ ꯁꯛꯇꯝꯗꯣ ꯑꯩ ꯃꯇꯝ ꯄꯨꯝꯅꯃꯛꯇ ꯀꯥꯎꯕ ꯂꯩꯇꯅ ꯅꯤꯡꯁꯤꯡꯒꯅꯤ꯫ ꯃꯍꯥꯛꯇꯤ ꯑꯩꯒꯤ ꯊꯃꯣꯏꯒꯤ ꯑꯁꯦꯡꯕ ꯈ꯭ꯋꯥꯏꯗꯒꯤ ꯅꯨꯡꯁꯤꯕ ꯃꯔꯨꯞꯅꯤ, ꯏꯃꯥꯅꯨꯑꯦꯜ ꯔꯥꯖꯀꯨꯃꯥꯔ ꯖꯨꯅꯤꯌꯔ꯫ ꯃꯥꯕꯨ ꯅꯤꯡꯁꯤꯡꯂꯨꯕꯗ ꯑꯩ ꯊꯃꯣꯏꯁꯦ ꯄꯨꯕ ꯉꯝꯗꯦ꯫ ꯃꯇꯥꯡꯁꯤꯗ ꯑꯩꯒꯤ ꯋꯥ ꯉꯥꯡꯕꯁꯤ ꯂꯣꯏꯁꯤꯟꯖꯔꯤ꯫ ꯑꯁꯨꯝꯅ ꯍꯥꯏꯔꯒ ꯖꯒꯗꯤꯁ ꯄꯥꯟꯗꯦꯗꯨ ꯃꯈꯥꯗ ꯀꯨꯝꯊꯔꯛꯏ꯫ ꯑꯗꯨꯒ ꯃꯦꯅꯤꯅ ꯀꯤꯖꯤ ꯕꯥꯁꯨ, "ꯅꯪ ꯑꯃꯨꯛ ꯋꯥ ꯉꯥꯡꯉꯨ" ꯍꯥꯏꯗꯨꯅ ꯀꯤꯖꯤꯅ ꯑꯃꯨꯛ ꯋꯥ ꯉꯥꯡꯕ ꯍꯧꯔꯛꯏ꯫ ꯑꯩꯅ ꯖꯝꯕꯤꯌꯥꯗꯒꯤ ꯖꯝꯁꯦꯗꯄꯨꯔꯗ ꯍꯣꯡꯂꯛꯄ ꯃꯇꯝꯗꯨꯗ ꯑꯩ ꯌꯥꯝ ꯁꯥꯎꯈꯤ, ꯑꯗꯨꯒ ꯑꯀꯤꯕꯁꯨ ꯐꯥꯎꯈꯤ꯫ ꯃꯔꯝꯗꯤ ꯑꯩꯅ ꯈꯜꯂꯤ, ꯑꯩꯒꯤ ꯅꯧꯔꯤꯕ ꯄꯨꯟꯁꯤꯗ ꯀꯔꯤꯒꯤꯗꯃꯛꯇ ꯑꯣꯛꯁꯤꯖꯦꯟ ꯕꯦꯒ ꯄꯨꯁꯄꯤꯟꯗꯔ ꯍꯥꯞꯄꯒꯤ ꯇꯉꯥꯏ ꯐꯗ꯭ꯔꯤꯕꯅꯣ ꯍꯥꯏꯅ꯫ ꯑꯩ ꯑꯉꯛꯄꯒ ꯂꯣꯏꯅꯅ ꯑꯀꯤꯕ ꯐꯥꯎꯔꯝꯃꯤ꯫ ꯑꯩꯅ ꯁꯤꯈ꯭ꯔꯕ ꯃꯇꯨꯡꯗ ꯑꯩꯒꯤ ꯏꯃꯥ ꯑꯃꯗꯤ ꯏꯄꯥꯅ ꯀꯔꯤ ꯑꯣꯏꯍꯧꯒꯅꯤ? ꯑꯗꯨꯕꯨ ꯏꯈꯪ ꯈꯪꯍꯧꯗꯅ ꯅꯣꯡꯃ ꯑꯩꯒꯤ ꯄꯨꯟꯁꯤꯗ ꯃꯦꯅꯤ ꯂꯥꯛꯈꯤ꯫ ꯑꯩꯒ ꯑꯍꯥꯟꯕ ꯎꯅꯕ ꯃꯇꯝꯗꯨꯗ ꯂꯝꯕꯤꯒꯤ ꯃꯇꯥꯏꯗ ꯗꯥꯟꯁ ꯇꯧꯗꯨꯅ ꯂꯩꯔꯝꯃꯤ꯫ ꯃꯉꯣꯟꯗꯒꯤ ꯍꯦꯟꯅ ꯅꯨꯡꯉꯥꯏꯕ ꯃꯤ ꯑꯃꯠꯇ ꯑꯩꯅ ꯊꯦꯡꯅꯈꯤꯗ꯭ꯔꯤ꯫ ꯃꯍꯥꯛꯅ ꯃꯇꯝ ꯄꯨꯝꯅꯃꯛꯇ ꯐꯥꯒꯤ ꯇꯧꯗꯨꯅ ꯑꯩꯕꯨ ꯅꯣꯛꯍꯜꯂꯤ, ꯑꯗꯨꯒ ꯑꯩꯉꯣꯟꯗ ꯄꯨꯟꯁꯤꯁꯦ ꯃꯇꯧ ꯀꯔꯝꯅ ꯍꯤꯡꯒꯅꯤ ꯍꯥꯏꯕꯗꯨꯁꯨ ꯇꯝꯕꯤꯔꯝꯃꯤ꯫ ꯑꯗꯨꯗꯒꯤ ꯇꯞꯅ ꯇꯞꯅ ꯑꯩꯒꯤ ꯃꯔꯝꯒꯤꯗꯃꯛ ꯃꯍꯥꯛ ꯍꯤꯡꯂꯝꯈꯤ꯫ ꯑꯁꯨꯝꯅ ꯃꯍꯥꯛ ꯑꯩꯒꯤ ꯄꯨꯟꯁꯤꯗ ꯌꯥꯝꯅ ꯊꯨꯅ ꯂꯥꯛꯂꯝꯂꯒ ꯌꯥꯝꯅ ꯊꯨꯅ ꯑꯃꯨꯛ ꯃꯍꯥꯛ ꯍꯟꯈ꯭ꯔꯦ꯫ ꯑꯃꯨꯛ ꯍꯟꯅ ꯍꯥꯟꯅꯒꯨꯝꯅ ꯑꯩ ꯏꯊꯟꯇ ꯊꯥꯗꯣꯛꯇꯨꯅ ꯊꯝꯕꯤꯔꯝꯂꯦ꯫ ꯑꯁꯨꯝꯅ ꯍꯥꯏꯔꯒ ꯀꯦꯖꯤ ꯐꯥꯖꯤꯟꯕ ꯉꯝꯗꯅ ꯀꯞꯆꯔꯤ꯫ ꯃꯦꯅꯤꯁꯨ ꯖꯒꯗꯤꯁ ꯄꯥꯟꯗꯦꯁꯨ ꯋꯥꯍꯩꯁꯤꯡꯁꯤ ꯇꯥꯕꯗ ꯊꯃꯣꯏ ꯁꯣꯛꯅ ꯅꯨꯡꯉꯥꯏꯇꯅ ꯂꯩ꯫ ꯑꯁꯨꯝꯅ ꯋꯥ ꯉꯥꯡꯕ ꯑꯁꯤ ꯂꯣꯏꯁꯤꯟꯈꯤ꯫ ꯃꯁꯤꯒꯤ ꯃꯇꯨꯡꯗ ꯕꯦꯛꯒ꯭ꯔꯥꯎꯟꯗ ꯀꯦꯖꯤꯒꯤ ꯈꯣꯟꯖꯦꯜꯗ ꯑꯃꯨꯛ ꯋꯥꯔꯤ ꯂꯤꯔꯤ꯫ ꯑꯗꯨꯒ ꯆꯔꯆꯇ ꯖꯒꯗꯤꯁ ꯄꯥꯟꯗꯦ, ꯃꯦꯅꯤ ꯑꯃꯗꯤ ꯑꯩ, ꯑꯩꯈꯣꯏ ꯑꯍꯨꯝ ꯄꯨꯟꯅ ꯎꯅꯗꯨꯅ ꯋꯥ ꯉꯥꯡꯅꯈꯤꯕ ꯅꯨꯃꯤꯠꯇꯨꯒꯤ ꯅꯨꯃꯤꯠ ꯅꯤꯅꯤ ꯁꯨꯕꯗ ꯑꯩꯈꯣꯏ ꯈꯨꯗꯤꯡꯃꯛꯄꯨ ꯊꯝꯂꯝꯂꯒ ꯃꯦꯅꯤ ꯇꯥꯏꯕꯪꯄꯥꯜ ꯊꯥꯗꯣꯛꯇꯨꯅ ꯆꯠꯈꯤ꯫ ꯑꯗꯨꯒ ꯃꯍꯥꯛꯅ ꯆꯤꯊꯤ ꯑꯃ ꯏꯗꯨꯅ ꯊꯝꯂꯝꯃꯤ꯫ ꯀꯦꯖꯤ, ꯊꯥꯏꯅ ꯃꯃꯥꯡꯉꯩ ꯉꯜꯂꯤꯉꯩ ꯃꯇꯝ ꯑꯃꯗ ꯅꯤꯡꯊꯧꯒꯤ ꯃꯆꯥꯅꯨꯄꯥ ꯑꯃꯒ ꯅꯤꯡꯊꯧꯒꯤ ꯃꯆꯥꯅꯨꯄꯤ ꯑꯃꯒ ꯂꯩꯔꯝꯃꯤ꯫ ꯃꯈꯣꯏ ꯑꯔꯣꯏꯕꯗ ꯁꯤꯈꯤ꯫ ꯃꯁꯤꯒꯤ ꯋꯥꯔꯤꯁꯦ ꯃꯄꯨ ꯃꯕꯦꯟ ꯈꯨꯗꯤꯡꯃꯛꯅ ꯂꯤꯕꯤꯕ ꯋꯥꯔꯤꯅꯤ꯫ ꯑꯗꯨꯕꯨ ꯃꯁꯤ ꯃꯄꯨꯡ ꯐꯥꯗꯕ ꯑꯃꯅꯤ꯫ ꯑꯩꯈꯣꯏ ꯀꯔꯝꯕ ꯃꯇꯝꯗ ꯄꯣꯛꯀꯅꯤ, ꯑꯗꯨꯒ ꯑꯩꯈꯣꯏ ꯀꯔꯝꯕ ꯃꯇꯝꯗ ꯁꯤꯒꯅꯤ ꯍꯥꯏꯕꯁꯦ ꯀꯅꯥꯅꯁꯨ ꯂꯦꯞꯊꯣꯛꯄ ꯍꯥꯏꯕ ꯉꯝꯗꯦ꯫ ꯑꯗꯨꯕꯨ ꯑꯩꯈꯣꯏ ꯃꯇꯧ ꯀꯔꯝꯅ ꯑꯩꯈꯣꯏꯒꯤ ꯄꯨꯟꯁꯤꯁꯦ ꯍꯤꯡꯒꯅꯤ ꯍꯥꯏꯕꯁꯤꯗꯤ ꯂꯦꯞꯊꯣꯛꯄ ꯉꯝꯃꯤ꯫ ꯃꯔꯝ ꯑꯁꯤꯅ ꯀꯦꯖꯤ ꯕꯥꯁꯨ, ꯃꯁꯤꯒꯤ ꯅꯤꯡꯊꯧꯒꯤ ꯃꯆꯥꯅꯨꯄꯥꯁꯦ ꯁꯤꯈ꯭ꯔꯦ꯫ ꯑꯗꯨꯕꯨ ꯃꯍꯥꯛꯀꯤ ꯅꯤꯡꯊꯧꯒꯤ ꯃꯆꯥꯅꯨꯄꯤꯗꯨꯗꯤ ꯍꯤꯡꯈꯤꯅꯤ, ꯑꯩꯈꯣꯏ ꯑꯅꯤꯒꯤ ꯋꯥꯔꯤ ꯂꯩꯔꯤ ꯐꯥꯎꯕꯗꯤ꯫ ꯑꯁꯨꯝꯅ ꯃꯦꯅꯤꯅ ꯏꯔꯝꯕ ꯆꯤꯊꯤꯗꯨꯒꯤ ꯃꯔꯣꯜ ꯑꯁꯤ ꯄꯥꯕ ꯂꯣꯏꯔꯕ ꯃꯇꯨꯡꯗ, ꯃꯐꯝ ꯑꯃꯗ ꯍꯧꯖꯤꯛ ꯃꯦꯅꯤꯒ ꯃꯈꯣꯏ ꯑꯅꯤꯒꯤ ꯐꯤꯂꯝ ꯑꯗꯨ ꯀꯥꯞꯂꯤ꯫ ꯃꯐꯝ ꯑꯁꯤꯗ ꯀꯦꯖꯤ, ꯃꯃꯥ ꯑꯃꯗꯤ ꯃꯄꯥ ꯄꯨꯟꯅ ꯐꯤꯂꯝ ꯑꯗꯨ ꯌꯦꯡꯗꯨꯅ ꯃꯦꯅꯤꯕꯨ ꯅꯤꯡꯁꯤꯡꯂꯗꯨꯅ ꯃꯃꯤꯠꯇꯒꯤ ꯃꯄꯤ ꯇꯥꯅ ꯀꯞꯂꯤ꯫ ꯃꯐꯝ ꯑꯁꯤꯗ ꯌꯦꯡꯂꯤꯕ ꯃꯤꯁꯤꯡ ꯑꯁꯤꯁꯨ ꯃꯦꯅꯤꯕꯨ ꯅꯤꯡꯁꯤꯡꯂꯒ ꯃꯃꯤꯠꯇꯒꯤ ꯃꯄꯤ ꯁꯤꯟꯊꯗꯕ ꯑꯃꯠꯇ ꯌꯥꯎꯔꯝꯗꯦ꯫ ꯃꯦꯅꯤꯒꯤ ꯅꯨꯡꯁꯤꯅ ꯇꯤꯟꯅꯖꯕ ꯑꯃꯠꯇ ꯉꯥꯏꯔꯕ ꯃꯔꯨꯞ ꯖꯒꯗꯤꯁ ꯄꯥꯟꯗꯦꯗꯤ ꯃꯃꯤꯠ ꯑꯅꯤꯃꯛ ꯎꯗ꯭ꯔꯕꯅꯤꯅ ꯃꯐꯝ ꯑꯁꯤꯗ ꯂꯥꯛꯇꯨꯅ ꯐꯤꯂꯝ ꯑꯁꯤ ꯈꯣꯟꯖꯦꯜ ꯑꯣꯏꯅ ꯇꯥꯖꯔꯤ꯫ ꯀꯦꯖꯤꯅ ꯐꯤꯂꯝ ꯑꯁꯤ ꯌꯦꯡꯅ ꯌꯦꯡꯅ ꯀꯔꯤꯒꯨꯝꯕ ꯃꯇꯥꯡꯗ ꯇꯁꯦꯡ ꯇꯁꯦꯡꯅ ꯃꯍꯥꯛꯀꯤ ꯃꯤꯠꯃꯥꯡꯗ ꯃꯦꯅꯤꯕꯨ ꯂꯩꯔꯤꯕꯣꯏ ꯈꯟꯗꯨꯅ ꯍꯔꯥꯎꯅ ꯅꯣꯛꯆꯔꯨꯕꯁꯨ ꯌꯥꯎꯏ꯫ ꯕꯦꯛꯒ꯭ꯔꯥꯎꯟꯗꯁꯨ ꯅꯤꯡꯊꯤꯖꯔꯕ ꯏꯁꯩ ꯑꯃꯅ ꯏꯪꯅ ꯅꯨꯡꯁꯤꯅ ꯁꯛꯂꯤ꯫ ꯃꯁꯤꯒꯤ ꯏꯁꯩ ꯑꯁꯤꯅꯁꯨ ꯁꯤꯟ ꯑꯁꯤ ꯌꯦꯡꯕꯗ ꯑꯋꯥꯕ ꯆꯩꯅꯥꯅ ꯊꯃꯣꯏ ꯌꯧꯅ ꯄꯥꯜꯍꯜꯂꯤ꯫ ꯃꯦꯅꯤꯅ ꯍꯥꯏꯔꯝꯕ ꯋꯥꯍꯩꯁꯤꯡ ꯇꯞꯅ ꯇꯞꯅ ꯅꯤꯡꯁꯤꯡꯗꯨꯅ ꯑꯔꯣꯏꯕ ꯅꯥꯏꯗꯕ ꯄꯤꯔꯥꯡꯅ ꯀꯤꯖꯤ ꯊꯨꯝꯍꯠꯂꯝꯃꯤ꯫ ꯐꯤꯂꯝ ꯑꯁꯤꯗ ꯃꯦꯅꯤꯅ "ꯁꯦꯔꯤ ꯀꯤꯖꯤ ꯕꯥꯁꯨ" ꯍꯥꯏꯅ ꯍꯥꯏꯔꯛꯄꯗ ꯃꯈꯣꯏ ꯑꯅꯤꯒꯤ ꯋꯥꯍꯩ ꯑꯣꯏꯁꯤ ꯍꯥꯏꯕꯗꯨ ꯅꯤꯡꯁꯤꯡꯂꯛꯇꯨꯅ ꯀꯤꯖꯤꯁꯨ ꯃꯉꯛ ꯅꯣꯝꯗꯨꯅ ꯃꯄꯤ ꯇꯥꯅ "ꯁꯦꯔꯤ" ꯍꯥꯏꯗꯨꯅ ꯅꯨꯡꯁꯤꯔꯕ ꯐꯤꯂꯝ ꯑꯁꯤꯒꯤ ꯋꯥꯔꯤ ꯑꯁꯤꯁꯨ ꯅꯤꯡꯉꯝꯗꯕ ꯆꯩꯅꯥ ꯀꯌꯥꯒ ꯂꯣꯏꯅꯅ ꯃꯇꯥꯡ ꯑꯁꯤꯗ ꯂꯣꯏꯁꯤꯟꯈꯤ꯫ ꯉꯁꯤꯒꯤ ꯅꯤꯡꯊꯤꯖꯔꯕ ꯐꯤꯂꯝ ꯑꯁꯤꯒꯤ ꯋꯥꯔꯤ ꯑꯁꯤ ꯃꯤꯠꯌꯦꯡ ꯇꯥꯕꯤꯔꯕ ꯃꯇꯨꯡꯗ ꯁꯨꯁꯥꯟ ꯁꯤꯡ ꯔꯥꯖꯄꯨꯠꯄꯨ ꯅꯨꯡꯁꯤꯖꯕꯁꯤꯡꯅ ꯃꯍꯥꯛꯄꯨ ꯅꯨꯡꯁꯤꯕꯒꯤ ꯃꯃꯤꯗꯤ ꯁꯣꯏꯗꯅ ꯃꯌꯦꯛ ꯁꯦꯡꯂꯝꯒꯅꯤ꯫ ꯌꯦꯡꯕꯤꯔꯤꯕ ꯑꯃꯗꯤ ꯇꯥꯕꯤꯔꯤꯕ ꯏꯀꯥꯏ ꯈꯨꯝꯅꯖꯔꯤꯕꯁꯤꯡꯅ ꯐꯣꯡꯗꯣꯛꯅꯤꯡꯂꯤꯕ ꯑꯗꯣꯝ ꯑꯗꯣꯝꯒꯤ ꯃꯃꯜ ꯌꯥꯝꯂꯕ ꯋꯥꯍꯩꯁꯤꯡꯗꯨ ꯀꯃꯦꯟꯇ ꯑꯗꯨꯃꯛ ꯊꯝꯕꯤꯔꯝꯃꯨ꯫ ꯇꯦꯜꯂꯕ ꯃꯇꯝꯒꯤ ꯃꯅꯨꯡꯗ ꯅꯨꯡꯉꯥꯏꯔꯕ ꯑꯦꯛꯁꯄ꯭ꯂꯦꯅꯦꯁꯟ ꯑꯃ ꯑꯃꯨꯛ ꯄꯨꯗꯨꯅ ꯂꯥꯛꯆꯒꯦ꯫ ꯋꯥꯍꯩ ꯈꯔ ꯑꯁꯤꯒ ꯂꯣꯏꯅꯅ ꯄꯨꯝꯅꯃꯛꯄꯨ ꯏꯀꯥꯏ ꯈꯨꯝꯅꯖꯔꯒ ꯉꯁꯤꯒꯤꯗꯃꯛꯇꯗꯤ ꯃꯇꯥꯡ ꯑꯁꯤꯗ ꯇꯦꯟꯁꯤꯟꯖꯔꯤ꯫